ꯆꯦꯅꯦꯜ ꯑꯁꯤꯕꯨ ꯌꯦꯡꯕꯤꯕ, ꯇꯥꯕꯤꯕ ꯏꯄꯥ ꯏꯇꯣꯟꯁꯤꯡ, ꯏꯄꯨ ꯏꯕꯦꯟ, ꯏꯆꯤꯜ ꯏꯅꯥꯎꯁꯤꯡ, ꯃꯔꯨꯞ ꯃꯄꯥꯡ, ꯈ꯭ꯋꯥꯏ ꯈꯤꯕꯤꯛꯄꯨ ꯁꯂꯥꯏꯀꯣꯟꯒꯤ ꯃꯥꯏꯀꯩꯗꯒꯤ ꯈꯪꯖꯗ꯭ꯔꯕ ꯇꯣꯜꯂꯕ ꯑꯩꯅ ꯄꯨꯅꯦꯝꯖꯩ꯫ ꯉꯁꯤ ꯀꯧꯕ ꯀꯣꯔꯧ ꯅꯣꯡ, ꯀꯣꯔꯧ ꯅꯣꯡꯂꯦꯟ ꯅꯣꯡ, ꯌꯥꯏꯐꯔꯕ ꯀꯣꯔꯧ ꯅꯨꯃꯤꯠ, ꯊꯕꯤ ꯃꯥꯅ ꯆꯤꯟꯖꯪꯗ꯭ꯔꯕ, ꯊꯕꯥ ꯃꯥꯅ ꯂꯥꯅꯪꯗꯕ, ꯊꯋꯥꯟꯃꯤꯆꯥꯛꯅ ꯃꯥꯂꯦꯝ ꯂꯩꯁꯥꯗ ꯁꯦꯠꯅ ꯆꯥꯏꯅ ꯇꯥꯗꯕ, ꯌꯥꯏꯐꯔꯕ ꯀꯣꯔꯧ ꯅꯨꯃꯤꯠ, ꯃꯥꯂꯤꯌꯥꯐꯝ ꯄꯜꯆꯥ ꯀꯨꯝꯁꯤꯡ 3425ꯒꯤ ꯂꯝꯇꯥ ꯊꯥꯒꯤ 5ꯅꯤ ꯄꯥꯟꯕ ꯂꯪꯃꯥꯏ ꯆꯤꯡ ꯍꯥꯏꯅ ꯀꯧꯕ ꯆꯌꯣꯜꯒꯤ ꯑꯍꯥꯟꯕ ꯆꯩꯀꯣꯛ ꯑꯣꯏꯕ ꯅꯨꯃꯤꯠꯁꯦ, ꯃꯁꯤꯗ ꯂꯩꯄꯥꯛ ꯃꯤꯌꯥꯝꯒꯤ ꯃꯐꯝꯗ ꯁꯂꯥꯏꯀꯣꯟꯒꯤ ꯃꯥꯏꯀꯩꯗꯒꯤ ꯄꯂꯦꯝ ꯏꯃꯥꯅ ꯇꯥꯛꯄꯤꯕ, ꯄꯟꯊꯧ ꯏꯄꯥꯅ ꯇꯝꯕꯤꯕ, ꯌꯥꯋꯥ ꯄꯔꯝꯄꯨꯅ ꯂꯥꯠꯆꯔꯤꯕ ꯌꯥꯋꯥ ꯂꯤꯔꯣꯟ ꯄꯔꯝꯗꯤ ꯀꯔꯤꯅꯣ ꯍꯥꯏꯅ ꯄꯥꯎꯍꯪ ꯑꯃꯗ, ꯍꯧꯖꯤꯛꯇꯤ ꯂꯝꯇꯥ ꯊꯥꯅꯦ꯫ ꯉꯔꯥꯡ ꯀꯧꯕ ꯀꯣꯔꯧꯁꯤ ꯂꯝꯇꯥ ꯊꯥꯒꯤ ꯑꯍꯥꯟꯕ ꯊꯥꯡꯖ ꯍꯥꯏꯕꯗꯨ ꯑꯣꯏꯈ꯭ꯔꯦ꯫ ꯃꯊꯪ ꯊꯥꯡꯖ ꯈꯔꯁꯨ ꯂꯝꯇꯥ ꯊꯥꯅꯨꯡꯁꯤꯗ ꯂꯩꯔꯤ꯫ ꯊꯥꯡꯖ ꯑꯍꯥꯟꯕꯗ ꯇꯧꯕ ꯉꯝꯍꯧꯗꯕ, ꯑꯅꯤꯁꯨꯕꯗ, ꯑꯍꯨꯝꯁꯨꯕꯗ ꯊꯥꯡꯖ ꯇꯥꯕ ꯅꯨꯃꯤꯠ ꯑꯃꯗ ꯑꯗꯨꯝ ꯄꯥꯡꯕ ꯌꯥꯕ ꯃꯤꯆꯝꯅ, ꯂꯩꯄꯥꯛꯅ, ꯅꯤꯡꯊꯧꯅ ꯄꯥꯡꯕ ꯌꯥꯕ ꯊꯕꯛ ꯀꯔꯤ ꯂꯩꯕꯅꯣ? ꯑꯗꯨꯒꯤ ꯃꯇꯥꯡꯗ ꯌꯥꯋꯥ ꯄꯥꯎꯗꯝꯖꯋꯣ ꯍꯥꯏꯗꯅ ꯄꯂꯦꯝ ꯏꯃꯥꯅ ꯇꯥꯛꯄꯤꯕꯅꯦ, ꯄꯟꯊꯧ ꯏꯄꯥꯅ ꯇꯥꯛꯄꯤꯕꯅꯦ꯫ ꯄꯂꯦꯝ ꯌꯥꯊꯪꯗꯤ ꯃꯥꯂꯦꯝ ꯂꯩꯗ ꯇꯥ ꯐꯗꯦ, ꯄꯟꯊꯧ ꯌꯥꯊꯪꯗꯤ ꯀꯣꯔꯧ ꯅꯨꯡꯗ ꯀꯥ ꯐꯗꯦ ꯍꯥꯏꯕ ꯌꯥꯋꯥ ꯂꯤꯛꯂꯝ ꯄꯔꯝꯗꯨꯒꯤ ꯃꯇꯨꯡ ꯏꯟꯅ ꯂꯩꯄꯥꯛ ꯃꯤꯌꯥꯝ ꯃꯥꯡꯗ ꯊꯥꯡꯒꯠꯆꯒꯦ꯫ ꯂꯝꯇꯥ ꯊꯥ ꯀꯔꯤꯅꯣ? ꯊꯛꯇ ꯅꯤꯡꯁꯤꯡꯖꯈ꯭ꯔꯦ꯫ ꯈꯖꯤꯛꯇꯪ ꯁꯝꯅ ꯑꯃꯨꯛ ꯍꯟꯅ ꯅꯤꯡꯁꯤꯡꯖꯔꯕꯗ, ꯂꯝꯇꯥ ꯊꯥꯗꯤ ꯄꯂꯦꯝ ꯄꯤꯕꯨꯛꯅꯨꯡꯗ ꯇꯥꯏꯕꯪ ꯂꯤꯛꯂꯨ ꯌꯥꯏꯅ ꯇꯥꯕ ꯊꯥꯅꯤ꯫ ꯀꯔꯤꯒꯤ? ꯇꯥꯏꯕꯪ ꯂꯥꯡꯑꯣꯟ ꯊꯣꯔꯛꯅꯕꯒꯤ꯫ ꯑꯗꯨꯅ ꯑꯍꯥꯟꯕ ꯇꯥꯕꯗꯤ ꯁꯩꯍꯧ ꯑꯍꯥꯟꯕ ꯑꯣꯏꯕꯅꯤꯅ ꯍꯩꯊꯣꯏ ꯁꯤꯡꯊꯣꯏꯔꯣꯏ꯫ ꯌꯩꯈꯥꯏꯕ ꯊꯤꯟꯒꯥꯏꯕ, ꯃꯥꯡꯕ ꯇꯥꯛꯄ ꯃꯌꯥꯝ ꯊꯣꯛꯄ ꯌꯥꯏ꯫ ꯃꯔꯝ ꯑꯗꯨꯅ ꯅꯥꯎꯄꯨ ꯊꯥꯒꯤ ꯑꯍꯥꯟꯕ ꯊꯥ, ꯑꯅꯤꯁꯨꯕ ꯊꯥ, ꯊꯥꯖꯠ ꯑꯅꯤꯁꯤꯗꯤ ꯆꯦꯛꯁꯤꯟꯅꯩꯌꯦ ꯃꯌꯥꯝꯅ꯫ ꯊꯥ ꯄꯨꯕ ꯃꯇꯝꯗꯁꯨ ꯃꯔꯛꯇ ꯃꯌꯥꯗ ꯏ ꯑꯗꯣ, ꯏ ꯃꯇꯨꯝ ꯑꯗꯣ ꯀꯥꯏꯈꯤꯅꯤ ꯍꯥꯏꯕꯒꯤ꯫ ꯑꯗꯨꯅ ꯇꯥꯏꯕꯪ ꯃꯥꯂꯦꯝꯁꯤꯗ ꯃꯗꯨꯒꯤꯁꯨ ꯂꯝꯇꯥ ꯊꯥꯁꯦ ꯃꯁꯤꯗ ꯑꯗꯨꯒꯤ ꯆꯦꯛꯁꯤꯟꯅꯤꯡꯉꯥꯏ ꯃꯇꯝ ꯑꯣꯏ꯫ ꯋꯥꯛꯆꯤꯡꯒꯤ ꯐꯥꯏꯔꯦꯟꯒꯤ ꯑꯏꯪꯕꯗꯨ ꯂꯣꯏꯔꯛꯑꯦ꯫ ꯍꯧꯖꯤꯛꯇꯤ ꯑꯏꯪꯕ ꯍꯥꯏꯕꯗꯨꯁꯨ ꯌꯥꯝꯅ ꯏꯪꯕꯗꯨꯁꯨ ꯑꯣꯏꯗ꯭ꯔꯦ, ꯁꯥꯕ ꯌꯥꯝꯅ ꯍꯧꯒꯠꯂꯛꯄꯁꯨ ꯅꯠꯇꯦ꯫ ꯇꯥꯏꯅꯕꯅꯦ, ꯂꯪꯇꯥꯏꯅꯦ꯫ ꯁꯤꯒꯤ ꯂꯪꯇꯥꯏ ꯄꯔꯝꯁꯤꯗ, ꯂꯤꯛꯂꯝꯁꯤꯗ ꯂꯥꯛꯄꯗꯗꯤ ꯐꯠꯇꯕ ꯁꯔꯣꯏ ꯉꯥꯔꯣꯏ, ꯇꯤꯟꯃꯨ ꯂꯥꯏꯃꯨ, ꯇꯤꯟꯌꯦꯠꯄ ꯂꯥꯏꯌꯦꯠꯄ, ꯇꯤꯟꯅꯝꯕ ꯂꯥꯏꯅꯝꯕ, ꯇꯨꯔꯩ ꯏꯔꯩ ꯆꯦꯜꯍꯟꯕ, ꯑꯗꯨꯒꯨꯝꯕ ꯃꯈꯜꯒꯤ ꯃꯌꯥꯝꯁꯤꯅ ꯀꯔꯤꯅꯣ ꯂꯥꯛꯏꯕꯁꯦ ꯍꯥꯏꯗꯅ ꯆꯦꯟꯁꯤꯟꯗꯅ ꯌꯦꯡꯅꯤꯡꯕ꯫ ꯃꯁꯤꯗꯤ ꯇꯥꯏꯕꯪ ꯂꯤꯛꯂꯨ ꯌꯥꯏꯅꯤꯅ, ꯑꯐꯕꯅꯤꯅ ꯍꯥꯏꯕꯁꯤ ꯈꯜꯂꯀꯥꯟꯗ ꯃꯗꯨ ꯃꯣꯏꯒꯤ ꯑꯣꯏꯅꯕ ꯍꯣꯠꯅꯕꯗ ꯃꯨꯟꯅꯔꯛꯄ, ꯁꯦꯒꯥꯏꯅꯔꯛꯄ, ꯃꯁꯤꯗꯒꯤ ꯇꯥꯏꯕꯪ ꯂꯤꯛꯂꯨ ꯌꯥꯏꯁꯦ ꯃꯆꯦꯠ ꯃꯌꯥ ꯇꯥꯅ ꯃꯥꯡꯉꯦ꯫ ꯑꯗꯨꯕꯨꯅꯤ ꯑꯉꯥꯡ ꯑꯣꯏꯔꯒ ꯀꯥꯏꯕ ꯍꯥꯏꯁꯦ꯫ ꯑꯗꯨꯒꯤ ꯊꯧꯗꯣꯛꯇꯣ ꯇꯥꯏꯕꯪ ꯑꯣꯏꯕ ꯃꯥꯂꯦꯝꯁꯤꯗꯁꯨ ꯂꯝꯇꯥ ꯊꯥꯗ ꯇꯥꯔꯛꯄ, ꯂꯤꯛꯂꯨ ꯂꯤꯛꯂꯥꯏ ꯌꯥꯏꯅ ꯇꯥꯔꯛꯄ, ꯋꯥꯛꯆꯤꯡꯗ ꯎꯟ ꯇꯥꯏ, ꯎꯟꯈꯥꯛ ꯑꯣꯏꯅ ꯇꯥꯔꯝꯕꯁꯤꯡꯗꯣ ꯂꯤꯛꯂꯥ ꯑꯣꯜꯂꯛꯄ ꯃꯇꯝ ꯈꯖꯤꯛꯇꯪ ꯁꯥꯒꯠꯂꯛꯑꯕꯅꯤꯅ, ꯃꯗꯨꯒꯤ ꯂꯤꯛꯂꯥ ꯇꯥꯔꯛꯄ ꯃꯇꯝꯗꯨꯗ ꯑꯅꯥ ꯂꯣꯏꯆꯦꯟꯅꯕ ꯃꯆꯥ ꯃꯆꯥ ꯇꯥꯏꯕꯪꯗꯁꯨ ꯊꯣꯛꯏ꯫ ꯑꯏꯪ ꯑꯁꯥ ꯇꯥꯏꯅꯔꯛꯄ ꯃꯇꯝꯁꯤꯗꯗꯤ ꯃꯤꯠ ꯅꯥꯕ, ꯑꯗꯨꯗꯒꯤꯗꯤ ꯈꯨꯕꯤ ꯈꯨꯔꯥꯡ ꯊꯨꯡꯕ, ꯏꯁꯤꯡ ꯄꯨꯛꯆꯠꯄ, ꯃꯈꯜ ꯃꯈꯥ ꯀꯌꯥꯒꯤ ꯂꯥꯏꯅꯥ ꯃꯆꯦꯠ ꯃꯆꯦꯠ ꯊꯣꯛꯏ꯫ ꯃꯌꯥꯝꯗꯨꯗꯒꯤ ꯀꯟꯅꯕ ꯍꯣꯠꯅꯕꯅꯤ꯫ ꯑꯗꯨꯅ ꯁꯥꯔꯣꯏ ꯉꯥꯔꯣꯏ ꯇꯥꯏꯅꯕꯒꯤ ꯊꯥꯁꯦ ꯂꯝꯇꯥ ꯊꯥꯗ ꯇꯧꯏ꯫ ꯂꯝꯇꯥ ꯊꯥꯗ ꯁꯥꯔꯣꯏ ꯉꯥꯔꯣꯏ ꯇꯥꯏꯅꯗꯅ ꯁꯥꯔꯣꯏ ꯈꯥꯡꯕ ꯍꯥꯏꯅ ꯑꯃ ꯂꯥꯛꯄꯁꯦ, ꯃꯁꯤꯗ ꯁꯥꯔꯣꯏ ꯈꯥꯡꯕꯁꯦ, ꯁꯥꯔꯣꯏ ꯈꯥꯡꯕ ꯍꯥꯏꯕꯗꯤ ꯃꯈꯣꯏꯕꯨ ꯄꯤꯖꯕꯅꯤ, ꯄꯤꯊꯛꯄꯅꯤ, ꯄꯦꯜꯍꯟꯕꯤꯕꯅꯤ꯫ ꯆꯥꯛ ꯈꯥꯡꯕ ꯍꯥꯏꯁꯦ ꯃꯃꯜ ꯂꯧꯕ ꯅꯠꯇꯦ, ꯃꯣꯏꯗꯒꯤ ꯆꯥꯛ ꯄꯤꯖꯈꯤꯕꯅꯤ꯫ ꯌꯨꯝꯕꯨ ꯑꯗꯨꯅ, ꯊꯧꯕꯨ ꯑꯗꯨꯅ ꯃꯤꯑꯣꯏ ꯀꯌꯥ ꯑꯗꯨꯒꯤ ꯆꯥꯛ ꯈꯥꯡꯒꯗꯣꯏꯅꯤ ꯍꯥꯏꯔꯗꯤ, ꯆꯥꯛ ꯆꯥꯕ ꯌꯥꯎꯕꯤꯔꯤꯕꯁꯤꯡꯗꯨꯗꯒꯤ ꯀꯔꯤꯒꯨꯝꯕ ꯑꯃꯠꯇ ꯅꯤꯗꯦ, ꯂꯧꯗꯦ, ꯃꯃꯜ ꯂꯧꯗꯦ, ꯃꯄꯨꯛ ꯊꯟꯅ ꯄꯦꯜꯂꯒ ꯄꯤꯖꯈꯤꯕꯅꯤ꯫ ꯃꯄꯨꯛ ꯊꯟꯅ ꯆꯥꯔꯦ ꯊꯛꯑꯦ ꯍꯥꯏꯔꯀꯥꯟꯗ, ꯄꯦꯜꯂꯀꯥꯟꯗ, "ꯅꯪ ꯅꯨꯡꯉꯥꯏꯖꯔꯣꯀꯣ" ꯍꯥꯏꯗꯅ ꯄꯤꯔꯝꯕꯗꯣ, ꯑꯗꯨꯅ ꯃꯈꯣꯏꯒꯤ ꯑꯗꯨꯒꯤꯗꯃꯛꯇ ꯈꯥꯡꯕꯅꯤ꯫ ꯃꯇꯥꯡꯁꯤꯗ ꯑꯩꯈꯣꯏꯅ ꯁꯔꯣꯏꯁꯤ ꯃꯈꯜ ꯑꯅꯤ ꯁꯨꯏ꯫ ꯁꯔꯣꯏꯁꯤꯗ ꯇꯥꯏꯕꯪ ꯁꯔꯣꯏ ꯍꯥꯏꯕ ꯑꯃ, ꯂꯥꯏ ꯁꯔꯣꯏ ꯍꯥꯏꯕ ꯑꯃ꯫ ꯇꯥꯏꯕꯪ ꯁꯔꯣꯏꯁꯦ ꯑꯌꯥꯝꯕꯅ ꯈꯪꯅꯗꯦ꯫ ꯂꯥꯏ ꯁꯔꯣꯏꯅꯤ ꯃꯌꯥꯝꯅ ꯈꯪꯅꯔꯤꯁꯦ꯫ ꯇꯥꯏꯕꯪ ꯁꯔꯣꯏꯁꯨ ꯈꯥꯡꯒꯗꯕꯅꯤ꯫ ꯇꯥꯏꯕꯪ ꯁꯔꯣꯏꯅ ꯀꯔꯤꯅꯣ? ꯂꯥꯏ ꯁꯔꯣꯏꯅ ꯀꯔꯤꯅꯣ? ꯂꯝꯂꯣꯡ ꯑꯍꯨꯝ ꯐꯥꯡꯕꯗ ꯀꯔꯤꯒꯤ ꯈꯥꯡꯕꯅꯣ? ꯈꯨꯜꯒꯤ ꯋꯥꯡꯃꯗ, ꯂꯩꯀꯥꯏꯒꯤ ꯋꯥꯡꯃꯗ ꯀꯔꯤꯒꯤ ꯈꯥꯡꯕꯅꯣ? ꯃꯁꯦ ꯑꯍꯨꯝ ꯐꯥꯡꯕ ꯍꯥꯏꯕꯗꯤ ꯄꯥꯁ, ꯄ꯭ꯔꯖꯦꯟ, ꯐ꯭ꯌꯨꯆꯔ, ꯍꯧꯈꯤꯕ, ꯑꯣꯏꯔꯤꯕ, ꯑꯣꯏꯔꯛꯀꯗꯕ ꯑꯍꯨꯝꯃꯛꯀꯤ ꯇꯥꯏꯅꯐꯝ ꯊꯣꯛꯏ꯫ ꯍꯧꯐꯝ꯫ ꯑꯩꯒꯤ ꯄꯨꯟꯁꯤꯁꯦ ꯍꯧꯈꯤꯕꯗ ꯁꯨꯝ ꯈꯟꯗꯅ ꯃꯥꯡꯍꯟꯒꯦꯁꯨ ꯌꯥꯕ, ꯍꯧꯖꯤꯛ ꯂꯩꯒꯗꯕ ꯄꯨꯟꯁꯤꯁꯤꯗ ꯑꯗꯨꯝ ꯂꯩꯒꯦꯁꯨ, ꯇꯨꯡꯒꯤ ꯈꯜꯂꯒ ꯑꯗꯨꯝ ꯂꯩꯕꯁꯨ ꯌꯥꯕ꯫ ꯃꯥꯏꯀꯩ ꯑꯍꯨꯝ ꯂꯣꯡꯕ, ꯂꯝꯐꯥꯡꯅꯕ ꯃꯌꯥꯏꯗꯣ, ꯃꯗꯨꯕꯨ ꯂꯝꯂꯣꯡ ꯑꯍꯨꯝ ꯐꯥꯡꯕ ꯃꯐꯝ, ꯀꯛꯉꯥꯎꯅꯕ ꯃꯐꯝ ꯍꯧꯔꯛꯇ꯭ꯔꯤꯕ꯫ ꯑꯗꯨꯅ ꯆꯍꯤ ꯑꯃꯒꯤ ꯆꯠꯀꯗꯕ ꯇꯧꯒꯦ ꯍꯥꯏꯅ ꯈꯟꯕ, ꯅꯤꯡꯉꯛꯄ, ꯋꯥꯛꯆꯤꯟ ꯊꯥꯗ ꯅꯤꯡꯉꯛꯀꯗꯣꯏꯅꯤ ꯆꯍꯤ ꯍꯧꯔꯛꯄꯗ꯫ ꯑꯗꯨ ꯇꯧꯒꯦ ꯈꯜꯂꯀꯥꯟꯗ ꯃꯔꯛꯇ ꯄ꯭ꯔꯤꯄꯦꯔꯦꯁꯟ ꯁꯦꯝ ꯁꯥꯗꯅ ꯇꯧꯔꯀꯥꯟꯗ ꯂꯝꯇꯥ ꯊꯥꯗꯒꯤ ꯊꯕꯛ ꯍꯧꯔꯛꯀꯗꯣꯏꯅꯤ꯫ ꯃꯥꯏꯀꯩ ꯆꯠꯄ ꯍꯧꯔꯛꯀꯗꯣꯏꯅꯤ, ꯑꯍꯨꯝ ꯐꯥꯡꯕꯗꯨꯒꯤ꯫ ꯑꯗꯨꯅ ꯑꯍꯨꯝ ꯐꯥꯡꯕꯗꯨꯗ, ꯃꯐꯝꯗꯨꯗ ꯊꯥꯗꯣꯛꯑꯦ꯫ ꯇꯥꯏꯕꯪ ꯁꯔꯣꯏ ꯍꯥꯏꯕꯗꯤ ꯂꯤꯆꯠ ꯁꯥꯖꯠ ꯂꯝꯆꯠꯁꯤꯕꯨ ꯇꯥꯏꯕꯪ ꯁꯔꯣꯏ ꯀꯧꯏ꯫ ꯑꯗꯨꯒ ꯂꯥꯏ ꯁꯔꯣꯏ ꯍꯥꯏꯕꯗꯤ ꯊꯋꯥꯏꯁꯤꯅ, ꯇꯥꯏꯕꯪ ꯊꯋꯥꯏꯁꯤꯅ ꯁꯤꯈ꯭ꯔꯕ ꯃꯇꯝꯗ, ꯍꯛꯆꯥꯡꯁꯤꯅ ꯁꯤꯈ꯭ꯔꯕ ꯃꯇꯝꯗ ꯂꯥꯏꯔꯩꯄꯥꯛ ꯌꯧꯕ ꯉꯝꯗꯕ ꯊꯋꯥꯏ ꯀꯌꯥ ꯅꯥꯛꯇ, ꯌꯦꯠꯇ, ꯃꯥꯡꯗ, ꯇꯨꯡꯗ, ꯂꯝꯕꯤ ꯂꯝꯍꯥꯡꯗ, ꯂꯝꯖꯥꯎꯗ ꯆꯣꯏꯅ ꯆꯥꯏꯅ ꯇꯥꯏꯌꯦ ꯂꯩꯌꯦ꯫ ꯑꯗꯨꯒꯨꯝꯕꯗꯨꯅ ꯇꯥꯏꯕꯪꯗ ꯑꯌꯦꯠꯄ ꯑꯄꯟꯕ ꯃꯌꯥꯝ ꯄꯤ꯫ ꯑꯗꯨꯅ ꯂꯥꯏ ꯁꯔꯨꯛ, ꯂꯥꯏ ꯍꯥꯏꯕꯗꯤ ꯇꯥꯏꯕꯪꯗꯤ ꯑꯣꯏꯔꯝꯃꯕ, ꯇꯥꯏꯕꯪꯗꯤ ꯑꯣꯏꯔꯤꯕ, ꯑꯣꯏꯔꯝꯃꯕ ꯑꯃꯗꯤ ꯑꯣꯏꯔꯤꯕ ꯃꯤꯆꯝꯂꯛꯇꯒꯤ ꯑꯊꯣꯏꯕ ꯑꯣꯏꯕ꯫ ꯀꯔꯤꯒꯤ ꯃꯣꯏꯗꯤ ꯇꯥꯏꯕꯪꯒꯤ ꯂꯤꯄꯨꯟꯗꯨꯗ ꯄꯨꯜꯂꯛꯇ꯭ꯔꯕꯅꯤꯅ ꯃꯇꯤꯛ ꯃꯌꯥꯏꯗꯣ ꯃꯤꯆꯝ ꯇꯥꯏꯕꯪꯒꯗꯤ ꯃꯥꯟꯅꯗ꯭ꯔꯤ, ꯑꯍꯦꯟꯕ ꯌꯥꯎꯏ꯫ ꯑꯗꯨꯅ ꯃꯈꯣꯏꯕꯨ ꯑꯩꯈꯣꯏꯅ ꯂꯥꯏ ꯁꯔꯨꯛ ꯍꯥꯏꯅ ꯀꯧꯏ꯫ ꯑꯗꯨꯒꯨꯝꯕ ꯈꯥꯡꯉꯤꯕꯁꯤꯡꯁꯦ ꯂꯥꯏ ꯁꯔꯨꯛ ꯉꯥꯛꯇ ꯑꯌꯥꯝꯕ ꯈꯥꯡꯉꯦ꯫ ꯇꯥꯏꯕꯪ ꯁꯔꯨꯛ ꯆꯤꯊꯔꯝꯃꯦ꯫ ꯂꯩꯃꯥꯡ ꯀꯌꯥ ꯈꯥꯏꯗꯣꯛꯑꯁꯨ, ꯁꯔꯣꯏ ꯉꯥꯔꯣꯏ ꯀꯌꯥ ꯈꯥꯏꯗꯣꯛꯑꯁꯨ, ꯇꯥꯏꯕꯪ ꯑꯣꯏꯕ ꯑꯩꯒꯤ ꯂꯤꯆꯠ ꯁꯦꯝꯗꯣꯛꯀꯗꯧꯕ, ꯁꯥꯖꯠ ꯁꯦꯝꯗꯣꯛꯀꯗꯧꯕ, ꯆꯨꯝꯅ ꯆꯠꯀꯦ ꯍꯥꯏꯅ ꯈꯜꯂꯛꯄꯗꯣ, ꯂꯝꯂꯣꯡ ꯑꯍꯨꯝ ꯐꯥꯡꯕꯗ ꯀꯛꯉꯥꯎꯅꯗꯅ ꯂꯩꯔꯝꯕꯗꯣ, ꯂꯝꯕꯤ ꯂꯝꯆꯠ ꯑꯃꯗ, ꯂꯝꯗꯤꯡ ꯑꯃꯗ ꯆꯨꯝꯅ ꯆꯠꯂꯛꯅꯕꯒꯤ ꯑꯍꯥꯟꯕ ꯈꯣꯡꯊꯥꯡ ꯊꯥꯡꯉꯒꯦ, ꯍꯥꯟꯅꯒꯤ ꯀꯥꯟꯅꯗꯕꯁꯤꯡꯁꯤ ꯂꯪꯊꯣꯛꯑꯝꯃꯒꯦ ꯍꯥꯏꯅ ꯈꯜꯂꯛꯄ꯫ ꯑꯗꯨꯕꯨ ꯀꯔꯤ ꯀꯧꯔꯦ? ꯇꯥꯏꯕꯪ ꯁꯔꯣꯏ꯫ ꯇꯥꯏꯕꯪ ꯍꯛꯆꯥꯡꯁꯤꯒ ꯂꯣꯏꯅꯕ꯫ ꯉꯥꯔꯣꯏ ꯍꯥꯏꯕꯗꯤ ꯀꯔꯤꯅꯣ ꯍꯥꯏꯕ ꯃꯇꯝꯗ, ꯆꯤꯟꯖꯥꯛꯄꯨ ꯉꯥꯔꯣꯏ ꯀꯧꯏ꯫ ꯃꯉꯣꯟꯗ ꯉꯥꯔꯒ ꯍꯤꯡꯕ꯫ ꯂꯣꯏ ꯍꯥꯏꯕꯗꯤ ꯂꯣꯏꯅꯕꯅꯦ꯫ ꯁꯥ ꯍꯥꯏꯗꯤ ꯁꯃꯨ ꯍꯛꯆꯥꯡ꯫ ꯁꯃꯨ ꯍꯛꯆꯥꯡꯁꯦ ꯀꯔꯤꯅ ꯁꯥꯒꯠꯂꯤ? ꯆꯤꯟꯖꯥꯛꯅ ꯁꯥꯒꯠꯂꯤ꯫ ꯆꯤꯟꯖꯥꯛꯅ ꯃꯥꯡꯍꯜꯂꯤ꯫ ꯆꯤꯟꯅ ꯆꯥꯕ ꯃꯆꯥꯛꯇꯨ ꯆꯤꯟꯖꯥꯛ ꯀꯧꯏꯅꯤ꯫ ꯃꯗꯨꯒꯤ ꯆꯤꯟꯅ ꯆꯥꯕ ꯃꯆꯥꯛꯇꯨꯅ ꯍꯛꯆꯥꯡꯁꯦ ꯃꯥꯡꯍꯜꯂꯛꯏ꯫ ꯀꯔꯤꯒꯤ? ꯍꯛꯆꯥꯡꯁꯤꯗ ꯃꯩ, ꯏꯁꯤꯡ, ꯅꯨꯡꯁꯤꯠ, ꯂꯩꯄꯥꯛ, ꯑꯇꯤꯡꯉꯥ ꯍꯥꯏꯗꯅ ꯃꯆꯥꯛ ꯃꯉꯥꯅ ꯇꯥꯏꯕꯪ ꯍꯛꯆꯥꯡꯁꯦ ꯁꯥꯏ꯫ ꯁꯥꯔꯤꯕ ꯇꯥꯏꯕꯪ ꯍꯛꯆꯥꯡꯁꯦ ꯃꯥꯒꯤ ꯃꯥꯒꯤ ꯂꯨꯝꯕ, ꯍꯥꯏꯗꯤ ꯍꯛꯄ ꯍꯥꯏꯕꯗꯤ ꯂꯨꯝꯕ, ꯂꯨꯝꯕꯕꯨ ꯍꯛꯄꯁꯨ ꯀꯧꯋꯦ꯫ ꯑꯉꯥꯡꯁꯦ ꯍꯛꯈ꯭ꯔꯦꯗ ꯍꯥꯏꯅ ꯍꯥꯏꯅꯩ, ꯂꯨꯝꯈ꯭ꯔꯦꯗ꯫ ꯑꯗꯨꯅ ꯃꯥꯒꯤ ꯃꯥꯒꯤ ꯍꯛꯄ ꯍꯥꯏꯗꯤ ꯃꯥꯒꯤ ꯃꯥꯒꯤ ꯂꯩꯐꯝ ꯊꯣꯛꯄ ꯆꯥꯡ, ꯚꯦꯂ꯭ꯌꯨ ꯑꯗꯣ ꯃꯗꯨꯗꯒꯤ ꯍꯦꯜꯍꯟꯗꯕ, ꯆꯥꯡ ꯄꯨꯅ ꯂꯩꯍꯟꯕ, ꯃꯗꯨꯕꯨ ꯍꯛꯆꯥꯡ꯫ ꯍꯛꯆꯥꯡꯗ ꯌꯥꯎꯔꯤꯕ ꯍꯛꯁꯦ ꯀꯔꯤꯅꯣ ꯍꯥꯏꯕꯗꯨꯗ ꯐꯥꯏꯚ ꯏꯂꯤꯃꯦꯟꯠꯇꯣ, ꯃꯆꯜ ꯃꯉꯥꯗꯣ, ꯃꯗꯨꯒꯤ ꯑꯔꯨꯝꯕꯒꯤ ꯆꯥꯡ, ꯃꯥꯒꯤ ꯏꯝꯄꯣꯔꯇꯦꯟꯁ꯫ ꯑꯗꯨꯅ ꯍꯥꯏꯔꯤꯕ ꯍꯛꯆꯥꯡ ꯃꯉꯥꯁꯦ ꯃꯁꯤꯒ ꯁꯥꯒꯣꯟꯅꯗꯅ ꯂꯩꯔꯤꯕ, ꯃꯁꯤꯕꯨ ꯁꯥꯒꯠꯂꯤꯕ, ꯃꯁꯤꯕꯨ ꯃꯥꯡꯍꯟꯅꯕꯗꯤ ꯀꯃꯥꯏꯅ ꯇꯧꯏ? ꯃꯁꯤꯕꯨ ꯍꯤꯡꯍꯜꯂꯤꯕꯗꯤ ꯆꯤꯟꯖꯥꯛ ꯑꯁꯤꯅ ꯍꯤꯡꯍꯟꯕꯅꯦ, ꯆꯤꯟꯖꯥꯛ ꯑꯁꯤꯅ ꯃꯥꯡꯍꯟꯕꯅꯦ, ꯆꯤꯟꯖꯥꯛ ꯑꯁꯤꯅ ꯁꯦꯝꯒꯠꯄꯅꯦ꯫ ꯌꯨ ꯊꯛꯎꯔꯗꯤ ꯉꯥꯎꯔꯦꯅꯦ, ꯉꯥꯎꯔꯗꯤ ꯂꯥꯎꯅꯤꯡꯉꯦ, ꯃꯤ ꯈꯠꯅꯔꯦ ꯈꯣꯠꯂꯦ꯫ ꯊꯛꯎꯗ꯭ꯔꯗꯤ ꯁꯪꯒꯣꯝ ꯊꯛꯄꯗ ꯉꯥꯎꯏ ꯍꯥꯏꯕ ꯃꯤ ꯂꯩꯇꯦꯅꯦ꯫ ꯑꯗꯨꯅ ꯃꯥꯅ ꯆꯥꯔꯤꯕ ꯆꯤꯟꯖꯥꯛꯇꯣ, ꯆꯤꯟꯅ ꯆꯥꯔꯤꯕ ꯃꯆꯥꯛꯇꯣ, ꯑꯗꯨꯒꯤ ꯃꯈꯥ ꯄꯣꯟꯅ ꯋꯥꯈꯜꯒꯤ ꯐꯤꯔꯦꯞ ꯍꯣꯡꯍꯜꯂꯦ꯫ ꯑꯗꯨꯅ ꯃꯤꯑꯣꯏꯕꯒꯤ ꯂꯤꯆꯠ ꯁꯥꯖꯠ ꯑꯁꯦ ꯃꯥꯒꯤ ꯆꯤꯟꯖꯥꯛꯀꯤꯁꯨ ꯃꯈꯥ ꯄꯣꯜꯂꯦ, ꯃꯥꯒꯤ ꯏꯟꯚꯥꯏꯔꯣꯟꯃꯦꯟꯠ, ꯃꯥꯒꯤ ꯐꯤꯕꯝꯗꯣ ꯍꯣꯡꯍꯜꯂꯛꯏ꯫ ꯃꯔꯝꯗ ꯃꯁꯤ ꯅꯪꯅ ꯑꯗꯨꯝꯅ ꯇꯧꯒꯦ, ꯑꯗꯨꯝꯅ ꯆꯠꯀꯦ ꯍꯥꯏꯅ ꯈꯟꯕꯒꯤ ꯐꯤꯔꯦꯞ ꯂꯦꯞꯄꯒꯤ ꯈꯥꯡꯗꯣꯛꯑꯣ, ꯑꯔꯦꯞꯄ ꯑꯃ ꯅꯪ ꯂꯦꯞꯄꯣ ꯍꯥꯏꯕ ꯊꯥꯗꯤ ꯂꯝꯇꯥ ꯊꯥꯅꯤ꯫ ꯑꯗꯨꯒꯤ ꯃꯊꯪꯗ ꯂꯩꯀꯥꯏꯗꯨꯒꯤ ꯈꯨꯜ ꯑꯗꯨꯗ, ꯏꯃꯨꯡꯗ, ꯂꯩꯀꯥꯏꯗ ꯑꯌꯦꯠ ꯑꯄꯟ ꯄꯤꯔꯛꯏꯕ ꯂꯥꯏ ꯁꯔꯣꯏꯁꯤꯡꯗꯣ ꯃꯈꯣꯏꯒꯤꯁꯨ ꯊꯥꯗꯣꯛꯎ ꯍꯥꯏꯕꯅꯤ꯫ ꯁꯔꯣꯏ ꯉꯥꯔꯣꯏ ꯇꯤꯟꯃꯨ ꯂꯥꯏꯃꯨꯒꯤ ꯅꯠꯇꯕ ꯀꯔꯤꯒꯨꯝꯕ ꯑꯃꯠꯇꯗ ꯃꯆꯦꯠ ꯃꯀꯥꯏ ꯊꯥꯗꯦ꯫ ꯃꯄꯨꯝ ꯉꯥꯛꯇ ꯊꯥꯏ꯫ ꯍꯩꯁꯨ ꯍꯩꯕꯨꯝ ꯊꯥꯏ, ꯂꯩꯁꯨ ꯂꯩꯕꯨꯝ ꯊꯥꯏ꯫ ꯀꯅꯥꯒꯨꯝꯕꯅ ꯂꯩ ꯀꯠꯄ ꯃꯇꯝꯗ ꯂꯩꯔꯥꯡ ꯂꯩꯆꯥ ꯁꯦꯠꯂꯒ ꯂꯥꯏꯗ ꯀꯠꯄ ꯇꯧꯍꯩꯗꯦ, ꯃꯄꯨꯝ ꯀꯠꯄꯤꯌꯨ ꯀꯥꯏꯅ ꯑꯣꯏ꯫ ꯑꯗꯨ ꯅꯣꯡꯒꯤ ꯃꯊꯪ ꯃꯊꯪ ꯂꯥꯛꯄꯗꯨꯗ ꯑꯩꯈꯣꯏꯅ ꯀꯣꯔꯧ ꯅꯣꯡꯂꯩꯕꯥꯛꯇ ꯀꯥꯕ ꯉꯝꯗꯕ ꯑꯗꯨꯒꯨꯝꯕ ꯃꯈꯜꯒꯤ ꯊꯋꯥꯏꯁꯤꯡ ꯇꯔꯪ ꯃꯥꯂꯪꯗ ꯄꯥꯏꯗꯅ ꯂꯩꯔꯤꯕꯗꯨꯗꯤ ꯃꯄꯨꯡ ꯐꯥꯗꯕ ꯈꯣꯡꯆꯠ ꯑꯣꯏꯔꯤꯅꯤ꯫ ꯑꯗꯨꯅ ꯃꯥꯗꯤ ꯃꯆꯦꯠ ꯃꯀꯥꯏ ꯑꯣꯏꯔꯤꯅꯤ꯫ ꯑꯗꯨꯅ ꯃꯆꯦꯠ ꯃꯀꯥꯏ ꯑꯣꯏꯕ ꯄꯔꯝꯗꯨꯗ ꯂꯥꯛꯄ ꯃꯣꯏꯗꯗꯤ ꯃꯆꯦꯠ ꯃꯀꯥꯏ ꯊꯥꯏ, ꯃꯄꯨꯡ ꯐꯥꯗꯦ꯫ ꯑꯗꯨꯅ ꯁꯤꯡꯖꯨ ꯁꯣꯏꯔꯒ ꯑꯩꯈꯣꯏꯅ ꯃꯈꯣꯏꯒꯤ ꯃꯆꯤꯟꯖꯥꯛ ꯊꯥꯏ꯫ ꯁꯤꯡꯖꯨ ꯍꯥꯏꯕꯗꯤ ꯃꯁꯤꯡ ꯁꯨꯕ ꯍꯥꯏꯕ꯫ ꯀꯔꯤꯅꯣ? ꯃꯥꯂꯦꯝ ꯑꯁꯤꯗ ꯍꯧꯔꯤꯕ ꯌꯦꯜꯂꯝ ꯌꯦꯜꯂꯤ ꯃꯌꯥꯝꯁꯤ, ꯃꯅꯥ ꯃꯁꯤꯡ ꯃꯌꯥꯝꯁꯦ, ꯃꯁꯤꯒꯤ ꯃꯁꯤꯡ ꯁꯨꯅ ꯀꯠꯄꯕꯨ, ꯃꯁꯤꯡ ꯁꯨꯅ ꯁꯦꯝꯕꯕꯨ ꯁꯤꯡꯁꯨ ꯍꯥꯏꯕꯅꯤ꯫ ꯃꯁꯤꯡ ꯁꯨꯕ, ꯃꯅꯥ ꯃꯁꯤꯡ, ꯃꯁꯤꯡ ꯁꯨꯕ꯫ ꯁꯤꯡꯖꯨꯁꯤꯗ ꯁꯦꯝꯕꯤꯕꯗ ꯀꯔꯝꯅ ꯁꯨꯕꯅꯣ ꯍꯥꯏ, ꯇꯉꯥꯏ ꯐꯗꯅ ꯌꯥꯎꯗ ꯌꯥꯗꯕ ꯄꯣꯠꯂꯝ ꯈꯔ ꯂꯩ꯫ ꯀꯔꯤ ꯄꯣꯠꯂꯝꯅꯣ ꯍꯥꯏꯔꯕꯗꯤ, ꯏꯍꯥꯟ ꯍꯥꯟꯕꯗ ꯌꯦꯟꯗꯦꯝ ꯃꯔꯨ ꯌꯥꯎꯋꯦ꯫ ꯃꯊꯪꯗ ꯍꯩꯕꯤ ꯃꯅꯥ ꯌꯥꯎꯋꯦ꯫ ꯃꯊꯪꯗ ꯂꯐꯨ ꯂꯥꯔꯨ ꯌꯥꯎꯋꯦ꯫ ꯑꯍꯨꯝ ꯑꯁꯤꯒꯤ ꯃꯇꯨꯡꯗ ꯀꯣꯝꯄ꯭ꯔꯦꯛ ꯅꯠꯇ꯭ꯔ ꯀꯣꯅ ꯍꯧꯕ꯫ ꯀꯣꯅ ꯍꯧꯕ ꯍꯥꯏꯁꯦ ꯀꯩꯅꯣ ꯍꯥꯏꯗꯤ, ꯀꯣꯗꯤ ꯄꯥꯈꯪꯕꯅꯦ꯫ ꯑꯍꯥꯟꯕ ꯁꯩ ꯀꯣ ꯍꯧꯕ꯫ ꯑꯗꯨꯅ ꯀꯣꯝꯄ꯭ꯔꯦꯛ ꯈꯪꯗꯦ, ꯀꯣꯜꯂꯃꯅꯤ ꯈꯪꯗꯦ, ꯀꯣꯅ ꯍꯧꯕ ꯑꯃ ꯍꯥꯞꯄ ꯌꯥꯏ꯫ ꯑꯗꯒꯤꯗꯤ ꯃꯉꯥꯁꯤꯒꯤ ꯃꯊꯛꯇ ꯑꯃꯨꯛ ꯍꯩ ꯀꯠꯄ ꯃꯇꯝꯗ ꯍꯩ ꯃꯅꯝ ꯅꯥꯏꯕ ꯍꯥꯏꯕꯁꯤ ꯍꯥꯞꯄ ꯀꯥꯟꯗ ꯃꯌꯥꯝꯗꯨ ꯑꯩꯈꯣꯏꯅ ꯊꯧꯔꯝ ꯈꯨꯗꯤꯡꯗ ꯍꯩ ꯃꯅꯝ ꯅꯥꯏꯕ ꯍꯥꯞꯄꯦ꯫ ꯀꯔꯤꯒꯤ ꯍꯥꯞꯄꯦ? ꯃꯥꯗꯤ ꯈꯣꯏꯔꯤꯅꯦ꯫ ꯈꯣꯏ ꯍꯥꯏꯕꯁꯤꯗ ꯄꯨꯝꯅꯃꯛ ꯐꯥꯖꯔꯦ꯫ ꯑꯗꯨꯅ ꯍꯩꯔꯥꯡ ꯍꯩꯔꯝ ꯊꯤꯔꯛꯄꯗ ꯍꯩꯔꯥꯡ ꯈꯣꯏꯔꯤ ꯈꯣꯏꯐꯥꯅꯕꯗꯤ ꯍꯩ ꯃꯅꯝ ꯅꯥꯏꯕ, ꯋꯥꯔꯛ ꯍꯩꯖꯥꯡ ꯅꯝꯕꯣꯝꯕꯤ ꯇꯥꯏꯕꯪꯅ ꯆꯥꯟꯅꯗꯕ ꯈꯣꯏꯔꯨꯝ ꯈꯣꯏꯔꯥꯡ ꯍꯩ ꯍꯥꯞꯄꯤ꯫ ꯁꯨꯃꯥꯏꯅ ꯁꯤꯡꯖꯨ ꯃꯊꯦꯜ ꯂꯥꯡꯉꯛꯄꯗꯁꯨ, ꯁꯪꯂꯧ ꯁꯤꯡꯖꯨ ꯃꯊꯦꯜ ꯂꯥꯡꯉꯛꯄꯗꯁꯨ, ꯁꯪꯂꯧ ꯁꯤꯡꯖꯨ ꯃꯊꯦꯜꯒꯤ ꯃꯁꯤꯡ ꯐꯥꯉꯝꯗꯕ ꯃꯅꯥ ꯃꯁꯤꯡ ꯃꯌꯥꯝꯗꯣ, ꯑꯗꯨꯒꯤ ꯌꯦꯜꯂꯝ ꯈꯣꯏꯔꯤ ꯐꯥꯅꯅꯕ ꯋꯥꯡꯇꯦꯟ ꯈꯣꯏꯕꯤ, ꯃꯌꯥꯝꯅ ꯋꯥꯡꯇꯦꯟ ꯈꯣꯏꯕꯤ ꯍꯥꯏꯅꯕ ꯃꯅꯥꯅ ꯌꯦꯂꯥꯡ ꯃꯅꯥ ꯍꯥꯏꯐꯦꯠ ꯃꯥꯟꯕ, ꯃꯄꯥꯟꯅ ꯍꯤꯒꯣꯛ ꯃꯆꯨꯒꯤ ꯁꯥꯠꯄ ꯑꯄꯤꯛꯄ, ꯈꯣꯡꯕꯥꯟꯗ ꯂꯨꯛꯂꯥꯡ ꯃꯌꯥꯗ ꯏꯁꯤꯡ ꯈꯔ ꯂꯩꯕ ꯃꯐꯝꯗ, ꯆꯣꯠ ꯆꯣꯠ ꯂꯥꯎꯕ ꯃꯐꯝꯗ ꯍꯧꯕ ꯅꯥꯄꯤ ꯃꯈꯜ ꯑꯃꯅꯤ ꯋꯥꯡꯇꯦꯟ ꯈꯣꯏꯕꯤ ꯍꯥꯏꯕꯁꯤ꯫ ꯃꯁꯤꯅ ꯀꯔꯤ ꯍꯥꯏ? ꯊꯋꯥꯏꯅ ꯆꯠꯂꯛꯄꯒꯤꯗ, ꯈꯣꯡꯆꯠ ꯆꯠꯂꯛꯄꯒꯤꯗ, ꯁꯤꯡꯖꯨꯕꯨꯡꯒꯤ ꯋꯥꯡꯗꯦꯟ ꯁꯤꯡꯖꯨ, ꯋꯥꯡꯗꯦꯟ ꯈꯣꯏꯕꯤ ꯁꯤꯡꯖꯨ ꯆꯥꯔꯕ꯭ꯔꯅꯦ ꯊꯋꯥꯏ ꯅꯪꯕꯣ ꯍꯥꯏꯅ ꯅꯣꯡꯒꯥꯔꯣꯜꯒꯤ ꯋꯥꯔꯤ ꯂꯤꯕꯗ ꯌꯥꯎꯅꯩꯌꯦ꯫ ꯑꯗꯨꯅ ꯋꯥꯡꯇꯦꯟ ꯈꯣꯏꯕꯤ ꯍꯥꯞꯄꯤꯒꯗꯕꯅꯦ꯫ ꯃꯁꯤꯅ ꯌꯦꯂꯝ, ꯁꯪꯂꯧ ꯌꯦꯂꯝ ꯌꯦꯜꯂꯤꯒꯤ ꯈꯣꯏꯔꯤ ꯐꯥꯕ꯫ ꯑꯇꯩꯗꯤ ꯁꯤꯡꯖꯨ ꯃꯌꯥꯝ ꯃꯌꯥꯝ ꯍꯥꯞꯄꯤꯔꯒ ꯌꯥꯔꯦ꯫ ꯊꯨꯝ, ꯃꯣꯔꯣꯛ, ꯉꯥꯔꯤ, ꯃꯩ ꯆꯪꯕꯗꯤ ꯍꯥꯞꯄ ꯌꯥꯏ꯫ ꯃꯩ ꯆꯪꯕꯗꯤ ꯍꯥꯞꯄꯤꯔꯨꯅꯨ ꯁꯤꯡꯖꯨ ꯁꯦꯝꯃꯛꯄꯗ꯫ ꯑꯗꯨꯅ ꯁꯦꯝꯕꯤꯔꯦ ꯍꯥꯏꯔꯀꯥꯟꯗ ꯃꯈꯣꯏꯒꯤꯗ ꯊꯥꯕꯅꯦ꯫ ꯑꯗꯨꯕꯨ ꯇꯥꯏꯕꯪ ꯑꯣꯏꯔꯝꯕꯅꯤꯅ ꯀꯅꯥꯒꯨꯝꯕꯅ ꯃꯗꯨꯒꯤ ꯃꯍꯨꯠꯇ ꯑꯩꯈꯣꯏꯒꯤ ꯆꯦꯡ ꯑꯃꯨꯕ, ꯆꯥꯛꯍꯥꯎ ꯃꯆꯨꯒꯤ ꯆꯦꯡ ꯈꯔ ꯍꯥꯞꯄꯁꯨ ꯌꯥꯎꯏ, ꯊꯣꯏꯗꯤꯡ ꯍꯥꯞꯄꯁꯨ ꯌꯥꯎꯏ꯫ ꯑꯗꯨ ꯍꯥꯞꯄꯤꯕ ꯌꯥꯏ꯫ ꯃꯔꯝꯗꯤ ꯑꯃꯨꯕ ꯄꯔꯝꯗꯨꯒꯤꯅꯦ, ꯑꯃꯝꯕ ꯄꯔꯝꯗꯨꯒꯤꯅꯦ꯫ ꯑꯁꯨꯝꯅ ꯍꯥꯞꯄ ꯀꯥꯟꯗ ꯁꯦꯝꯕꯤꯕꯅꯦ꯫ ꯑꯗꯨꯅ ꯂꯐꯨꯒꯤ ꯂꯥꯔꯣꯡ ꯍꯥꯞꯄꯗꯤ ꯀꯔꯤꯒꯤꯅꯣ ꯍꯥꯏꯔꯒꯗꯤ ꯁꯃꯨ ꯍꯛꯆꯥꯡꯒꯤ ꯃꯍꯨꯠ ꯁꯤꯟꯕꯅꯤ꯫ ꯑꯩꯈꯣꯏꯅ ꯍꯥꯏ, ꯁꯥꯔꯝ 800 ꯌꯥꯎꯔꯕꯅꯦ, ꯉꯥꯔꯝ 800 ꯌꯥꯎꯔꯕꯅꯦ ꯍꯥꯏꯗꯅ ꯍꯥꯏꯔꯤꯁꯤ, ꯃꯗꯨꯒꯤꯗ ꯑꯩꯈꯣꯏꯅ ꯍꯩꯄꯤ ꯃꯅꯥ ꯍꯥꯞꯄꯤꯕ, ꯂꯐꯨ ꯂꯥꯔꯣꯡ ꯍꯥꯞꯄꯤꯕ, ꯌꯦꯟꯗꯦꯝ ꯃꯔꯨ ꯍꯥꯞꯄꯤꯕ, ꯃꯁꯤꯒꯤ ꯃꯔꯝꯁꯤꯡꯁꯦ ꯂꯣꯏꯅ ꯂꯩꯔꯤꯅꯦ꯫ ꯀꯣꯜ ꯑꯃ ꯑꯩꯈꯣꯏꯒꯤ ꯀꯣꯝꯄ꯭ꯔꯦꯛ ꯍꯥꯞꯄꯛꯏꯕ, ꯑꯗꯨꯅ ꯃꯁꯤꯒꯤ ꯃꯔꯝꯁꯤꯡꯁꯨ ꯂꯩ꯫ ꯕꯦꯇ꯭ꯔꯤ ꯍꯥꯞꯆꯜꯂꯨ꯫ ꯄꯨꯝꯅꯃꯛꯁꯤ ꯅꯠꯇꯦ, ꯕꯦꯇ꯭ꯔꯤ ꯍꯥꯞꯆꯜꯂꯨ꯫ ꯑꯗꯨꯅ ꯃꯁꯤꯒꯤꯁꯤ ꯁꯤꯡꯖꯨꯁꯤ ꯁꯦꯝꯃꯤꯕꯁꯤ ꯑꯁꯤꯒꯤ ꯃꯁꯤꯡ ꯁꯨꯅ ꯊꯥꯔꯤꯁꯤ ꯀꯔꯤꯒꯤꯅꯣ? ꯁꯤꯡꯖꯨ ꯁꯦꯝꯕꯗꯤ ꯍꯥꯏꯗꯤ ꯃꯥꯂꯦꯝꯗ ꯍꯧꯕ ꯃꯆꯥꯛ ꯉꯥꯛꯇꯅꯦ꯫ ꯍꯩꯁꯨ, ꯂꯩꯁꯨ, ꯁꯥꯁꯨ, ꯉꯥꯁꯨ ꯃꯥꯂꯦꯝꯗ ꯍꯧꯕꯅꯦ꯫ ꯃꯥꯂꯦꯝꯗ ꯍꯤꯡꯕꯅꯦ꯫ ꯇꯥꯏꯕꯪꯁꯨ, ꯇꯥꯏꯕꯪ ꯃꯤꯁꯨ ꯃꯥꯂꯦꯝꯗ ꯍꯤꯡꯕꯅꯦ꯫ ꯃꯁꯤꯅ ꯎꯁꯤꯟ ꯃꯈꯜ ꯑꯃ ꯑꯣꯏꯕꯖꯥꯠꯅꯤ꯫ ꯎꯁꯤꯟꯃꯛꯇꯤ ꯍꯥꯏꯕ ꯌꯥꯗꯦꯀꯣ, ꯑꯗꯨ ꯎꯁꯤꯟ ꯃꯈꯜ ꯑꯃꯒꯨꯝꯕ꯫ ꯑꯗꯨꯅ ꯃꯈꯣꯏꯗ ꯊꯥꯗꯣꯏꯁꯦ꯫ ꯃꯈꯣꯏꯗꯤ ꯂꯥꯏ ꯁꯔꯣꯏꯁꯤꯡꯒꯤ ꯊꯥꯕꯅꯤ, ꯃꯤ ꯁꯔꯣꯏꯁꯤꯡꯒꯤ, ꯇꯥꯏꯕꯪ ꯁꯔꯣꯏꯁꯤꯡꯒꯤꯗꯤ ꯃꯁꯥꯒꯤ ꯂꯝꯆꯠ ꯁꯦꯝꯒꯠꯄ꯫ ꯌꯨ ꯊꯛꯑꯝꯕꯗꯨ ꯌꯨ ꯊꯛꯑꯣꯏ ꯍꯥꯏꯔꯁꯨ, ꯅꯨꯃꯤꯠꯇꯨꯗ ꯂꯦꯞꯄꯣ, ꯁꯦꯝꯗꯣꯛꯑꯣ, ꯅꯨꯃꯤꯠꯇꯨꯗꯒꯤ ꯍꯧꯔꯣ ꯍꯥꯏ꯫ ꯁꯥ ꯆꯥꯔꯝꯃꯁꯨ ꯑꯩ ꯁꯥ ꯆꯥꯔꯔꯣꯏ, ꯊꯋꯥꯏ ꯄꯥꯟꯕ ꯑꯃꯠꯇꯗ ꯑꯩ ꯑꯋꯥꯕ ꯄꯤꯔꯔꯣꯏ ꯍꯥꯏꯕꯅꯆꯤꯡꯕ ꯃꯈꯜꯒꯤ ꯋꯥꯔꯦꯞ ꯂꯧꯒꯦ ꯍꯥꯏꯔꯁꯨ, ꯑꯗꯨꯗꯒꯤ ꯋꯥꯔꯦꯞꯇꯨꯗꯤ ꯋꯥꯛꯆꯤꯡ ꯊꯥꯗ ꯂꯧꯔꯅꯤ, ꯅꯨꯃꯤꯠꯇꯨꯗꯒꯤ ꯍꯧꯕ ꯉꯝꯈ꯭ꯔꯗꯤ ꯐꯔꯦ꯫ ꯑꯗꯨꯅ ꯂꯝꯂꯣꯡ ꯑꯍꯨꯝ ꯐꯥꯡꯗꯅ ꯂꯩꯕ, ꯀꯔꯤ ꯇꯧꯁꯤꯒꯦ, ꯀꯔꯤ ꯇꯧꯔꯒꯨꯝꯁꯤꯒꯦꯅ ꯈꯟꯗꯅ ꯂꯩꯕꯗꯨꯗ ꯑꯔꯣꯏꯕ ꯑꯁꯤ ꯇꯧꯔꯒꯦ ꯍꯥꯏꯅ ꯆꯠꯄ ꯍꯧꯕ, ꯁ꯭ꯇꯥꯔꯠ ꯇꯧꯔꯛꯄꯒꯤ ꯑꯗꯨꯒꯤ ꯊꯕꯛꯇꯣ ꯑꯗꯨꯗꯤ ꯂꯝꯇꯥ ꯊꯥꯁꯤꯗ ꯇꯧ꯫ ꯊꯥꯡꯖꯗ ꯀꯔꯤꯒꯤ ꯇꯧꯕꯅꯣ? ꯋꯥꯍꯪ ꯊꯣꯛꯄ ꯌꯥꯏꯌꯦ꯫ ꯊꯥꯡꯖꯗꯤ ꯊꯥꯡꯗꯣꯛꯄꯁꯨ ꯌꯥꯏꯌꯦ, ꯊꯥꯡꯖꯤꯟꯕꯁꯨ ꯌꯥꯏꯌꯦ꯫ ꯐꯠꯇꯕ ꯊꯥꯡꯗꯣꯛꯈ꯭ꯔꯒꯦ, ꯐꯠꯇꯕ ꯆꯤꯟꯖꯥꯛ ꯃꯌꯥꯝꯗꯣ ꯊꯥꯡꯗꯣꯛꯈ꯭ꯔꯒꯦ ꯍꯥꯏꯔꯁꯨ, ꯂꯝꯇꯥ ꯊꯥꯗ ꯊꯥꯡꯗꯣꯛꯈ꯭ꯔꯣ, ꯂꯝꯆꯠ ꯐꯠꯇꯕ ꯑꯣꯟꯊꯣꯛꯀꯦ, ꯊꯥꯗꯣꯛꯀꯦ, ꯂꯝꯇꯥ ꯊꯥꯗ ꯊꯥꯗꯣꯛꯈ꯭ꯔꯣ꯫ ꯊꯥꯡꯖ ꯅꯨꯃꯤꯠꯇꯨꯗ꯫ ꯑꯐꯕ ꯂꯧꯁꯟꯒꯦ, ꯊꯥꯡꯖ ꯅꯨꯃꯤꯠꯇꯨꯗ ꯂꯧꯁꯟꯂꯣ꯫ ꯑꯗꯨꯅ ꯊꯥꯡꯗꯣꯛ ꯊꯥꯡꯖꯤꯟ ꯌꯥꯕꯕꯨ ꯊꯥꯡꯖ ꯀꯧꯏ꯫ ꯇꯥꯏꯕꯪ ꯆꯥꯁꯤꯡꯅ ꯊꯥꯡꯗꯣꯛ ꯊꯥꯡꯖꯤꯟ ꯌꯥꯅꯅꯕꯒꯤꯗꯃꯛꯇ꯫ ꯑꯗꯨꯅ ꯂꯝꯇꯥ ꯊꯥꯡꯖꯗ ꯁꯔꯣꯏ ꯈꯥꯡꯉꯤꯁꯤ ꯇꯥꯏꯕꯪ ꯁꯔꯣꯏꯁꯨ ꯈꯥꯡꯒꯗꯕꯅꯤ, ꯂꯥꯏ ꯁꯔꯣꯏꯁꯨ ꯈꯥꯡꯒꯗꯕꯅꯤ꯫ ꯀꯅꯥꯒꯨꯝꯕꯅ ꯑꯁꯤꯒꯨꯝꯕ ꯃꯈꯜꯒꯤ ꯁꯔꯣꯏ ꯈꯥꯡꯕꯁꯦ, ꯃꯁꯤꯕꯨ ꯃꯁꯤꯗ ꯊꯥꯗꯣꯛꯎꯕ ꯄꯣꯠꯇꯣ ꯆꯅꯨꯡ ꯍꯟꯖꯤꯜꯂꯤꯕꯅꯤ ꯍꯥꯏꯗꯅ ꯄꯨꯁꯜꯂꯒ ꯄꯤꯖꯕ ꯌꯥꯎꯕ꯫ ꯌꯥꯝꯅ ꯁꯦꯝꯃꯒ ꯃꯗꯨꯗꯒꯤ ꯈꯔ ꯈꯔ ꯃꯥꯒꯤ ꯃꯥꯒꯤ ꯌꯨꯝ ꯌꯨꯝꯗꯒ ꯄꯣꯔꯛꯇꯅ ꯅꯠꯇ꯭ꯔꯒ ꯊꯥꯗꯣꯛꯑꯒ ꯄꯣꯠꯇꯣ ꯆꯥꯁꯤꯟꯕ ꯌꯥꯎꯋꯦ꯫ ꯃꯁꯤ ꯇꯧꯍꯩꯗꯕꯅꯦ꯫ ꯆꯤꯟꯖꯥꯛ ꯄꯨꯜꯂꯗꯤ ꯀꯥꯡꯂꯨꯞ ꯑꯣꯏꯌꯦ꯫ ꯁꯔꯣꯏ ꯃꯆꯤꯟꯖꯥꯛ ꯇꯥꯏꯕꯪ ꯑꯩꯅ ꯆꯥꯔꯕꯗꯤ ꯑꯩꯁꯨ ꯁꯔꯣꯏ ꯑꯣꯏ꯫ ꯁꯔꯣꯏ ꯃꯆꯤꯟꯖꯥꯛꯅ ꯑꯃꯅꯤ, ꯇꯥꯏꯕꯪ ꯆꯤꯟꯖꯥꯛꯅ ꯑꯃꯅꯤ꯫ ꯑꯗꯨꯅ ꯃꯄꯨꯗꯒꯤ ꯃꯈꯣꯏꯗꯒꯤ ꯅꯤꯖꯒꯗꯕꯗꯨꯗꯤ ꯆꯤꯟꯖꯥꯛꯇꯨ ꯅꯤꯒꯗꯕ ꯅꯠꯇꯦꯅꯦ, ꯃꯗꯨꯅ ꯄꯨꯟꯁꯤ ꯍꯥꯠꯇꯣꯛꯀꯗꯕ ꯅꯠꯇꯦꯅꯦ꯫ ꯃꯈꯣꯏꯅ ꯉꯁꯤꯗꯒꯤ ꯌꯥꯏꯐꯖꯍꯧꯔꯣ, ꯅꯨꯡꯉꯥꯏꯖꯍꯧꯔꯣ, ꯑꯩꯈꯣꯏꯅ ꯅꯈꯣꯏꯅ ꯌꯦꯠꯂꯔꯣꯏꯌꯦ, ꯑꯌꯦꯠ ꯑꯋꯥꯕ ꯑꯄꯟꯕ ꯄꯤꯔꯔꯣꯏꯌꯦ ꯍꯥꯏꯗꯅ ꯍꯥꯏꯔꯝꯕꯗꯣ, ꯑꯗꯨꯅ ꯂꯣꯏꯔꯦ꯫ ꯃꯥꯅ ꯆꯥꯒꯗꯕꯗꯨꯗꯒꯤ ꯑꯩꯅ ꯈꯔ ꯈꯥꯛꯍꯧꯔꯒ ꯃꯉꯣꯟꯗꯒꯤ ꯅꯤꯍꯧꯔꯒ ꯆꯥꯔꯒ ꯐꯒꯗꯕ ꯅꯠꯇꯦ꯫ ꯆꯥꯔꯨꯔꯗꯤ ꯃꯆꯤꯟꯖꯥꯛꯇꯨꯅꯗꯤ ꯃꯥꯒ ꯑꯩꯒ ꯑꯃꯠꯇ ꯑꯣꯏꯔꯦ꯫ ꯌꯨ ꯊꯛꯃꯤꯟꯅꯕ ꯃꯁꯦꯟ ꯅꯨꯡꯁꯤꯅꯕꯒꯨꯝꯖꯥꯠꯅꯤ꯫ ꯌꯨ ꯊꯛꯃꯤꯟꯅꯔꯕꯗꯤ ꯃꯔꯨꯞ ꯑꯣꯏꯔꯦꯗꯅ꯫ ꯊꯛꯃꯤꯟꯅꯕꯗꯨꯒ ꯊꯛꯃꯤꯟꯅꯗꯕꯗꯨꯒ, ꯁꯣꯝ ꯅꯥꯀꯟꯒꯤ ꯂꯥꯏ ꯅꯤꯡꯗꯅ ꯂꯩꯕꯗꯨꯒ ꯁꯣꯝꯒꯤ ꯁꯥ ꯆꯥꯕꯗꯨ, ꯌꯨ ꯊꯛꯄꯗꯨꯒ ꯐꯝꯃꯤꯟꯅꯗꯅ, ꯆꯠꯃꯤꯟꯅꯗꯅ ꯂꯩꯕꯗꯤ ꯂꯩꯔꯔꯣꯏ ꯍꯥꯏꯕ꯫ ꯑꯗꯨꯅ ꯁꯔꯣꯏ ꯃꯆꯤꯟꯖꯥꯛ ꯆꯥꯕ ꯍꯧꯅꯗꯦ, ꯇꯥꯏꯕꯪ ꯆꯤꯟꯖꯥꯛ ꯆꯥꯕꯤꯗꯦ꯫ ꯋꯥꯐꯝ ꯑꯃꯅ, ꯑꯌꯨꯛ ꯑꯉꯟꯕꯗ ꯁꯔꯣꯏ ꯈꯥꯟꯕ, ꯏꯃꯥ ꯏꯕꯦꯟ ꯃꯌꯥꯝꯅ ꯁꯔꯣꯏ ꯈꯥꯟꯕꯁꯦ ꯂꯥꯏꯔꯣꯟ ꯑꯃ ꯇꯧꯅ ꯇꯥꯏꯅꯒꯗꯕꯅꯤ꯫ ꯆꯍꯤꯗꯨꯃꯒꯤ ꯑꯣꯏꯅ ꯈꯨꯜ, ꯈꯨꯟꯕꯤꯔꯦꯜ ꯑꯆꯧꯕꯗꯨꯒꯤ ꯈꯨꯜ ꯑꯗꯨꯗꯒꯤ ꯑꯌꯦꯠꯄ ꯑꯄꯟꯕ ꯄꯤꯕꯤꯔꯛꯀꯅꯨ ꯍꯥꯏꯗꯅ ꯇꯥꯏꯅꯕꯁꯦ ꯑꯃꯥꯏꯕ ꯑꯃꯅ ꯇꯥꯏꯅꯕꯤꯒꯗꯕꯅꯤ꯫ ꯃꯈꯣꯏꯕꯨ ꯄꯦꯟꯅꯅꯕ ꯖꯒꯣꯏ ꯁꯥꯕ ꯌꯥꯏ꯫ ꯑꯗꯨꯕꯨ ꯀꯅꯥꯒꯨꯝꯕꯅ ꯖꯒꯣꯏ ꯁꯥ, ꯁꯔꯣꯏ ꯈꯥꯟꯕ ꯂꯣꯏꯔꯦ ꯍꯥꯏꯔꯒ ꯃꯐꯤ ꯐꯅꯦꯛ ꯀꯟꯁꯤꯜꯂꯝꯕ, ꯃꯐꯤ ꯊꯣꯛꯑꯒ ꯀꯜꯂꯝꯕ ꯐꯥꯎ ꯌꯥꯎꯋꯦ꯫ ꯇꯧꯍꯩꯗꯕ ꯊꯕꯛ꯫ ꯌꯦꯛꯅꯕꯗ ꯐꯥꯎꯗ ꯑꯗꯨꯒꯤ ꯂꯤꯆꯠꯇꯣ ꯆꯠꯅꯗꯦ꯫ ꯑꯃꯨꯛ ꯍꯟꯅ ꯍꯟꯖꯤꯜꯂꯛꯇꯅꯕꯅꯤ ꯍꯥꯏꯗꯅ ꯑꯗꯨꯝꯅ ꯇꯧꯕ ꯍꯧꯅꯗꯦ꯫ ꯃꯔꯝꯗꯤ ꯐꯠꯇꯕ ꯍꯥꯏꯕꯁꯤꯗꯤ ꯑꯩꯒꯤ ꯊꯋꯥꯏꯒꯤ ꯄꯦꯟꯅꯅꯕ ꯅꯨꯡꯉꯥꯏꯅꯕ ꯐꯠꯇꯕ ꯍꯥꯏꯔꯨꯕ ꯇꯥꯔꯒꯗꯤ ꯑꯩꯒꯤ ꯆꯤꯟꯗꯁꯨ ꯐꯠꯇꯕ ꯄꯛꯍꯧꯏ꯫ ꯐꯠꯇꯕ ꯄꯣꯠ ꯑꯃ ꯃꯐꯝꯗꯨꯗꯒꯤ ꯄꯥꯏꯔꯒ ꯂꯪꯊꯣꯛꯀꯦ ꯅꯠꯇ꯭ꯔꯒ ꯃꯤꯉꯣꯟꯗ ꯊꯣꯝꯖꯤꯟꯒꯦ ꯍꯥꯏꯔꯕꯗꯤ ꯑꯩꯒꯤ ꯈꯨꯠꯇꯁꯨ ꯐꯠꯇꯕ ꯄꯛꯏ꯫ ꯑꯩꯅ ꯊꯣꯝꯒꯗꯧꯔꯤꯕ ꯃꯐꯝꯗꯨꯗ ꯐꯠꯇꯕ ꯄꯛꯄ ꯅꯠꯇꯦ, ꯆꯠꯈꯤꯕ ꯅꯠꯇꯦ, ꯄꯥꯏꯔꯤꯕ ꯑꯩꯒꯤ ꯈꯨꯠꯇꯨꯁꯨ ꯐꯠꯇꯕ ꯄꯛꯏ꯫ ꯃꯔꯝꯅ ꯑꯩꯒꯤ ꯆꯤꯟꯗ ꯐꯠꯇꯕ ꯉꯥꯡꯕ ꯇꯥꯔꯒꯗꯤ ꯑꯩꯒꯤ ꯆꯤꯟꯗ ꯐꯠꯇꯕꯗꯣ ꯄꯛꯍꯧꯋꯦ, ꯋꯥꯍꯩꯗꯨꯅ ꯃꯉꯣꯟꯗ ꯄꯥꯜꯂꯦ, ꯃꯗꯨꯒꯤ ꯃꯃꯤꯗꯤ ꯆꯤꯟꯗ ꯂꯩꯍꯧꯔꯦ꯫ ꯑꯗꯨꯒꯨꯝꯅ ꯐꯠꯇꯕ ꯂꯤꯆꯠ ꯆꯠ ꯇꯥꯔꯒꯗꯤ ꯃꯗꯨꯅ ꯁꯥꯐꯨ ꯄꯤꯔꯛꯀꯗꯧꯔꯤꯕ꯫ ꯃꯗꯨꯗꯁꯨ ꯐꯠꯇꯕꯗꯨꯗꯤ ꯌꯧꯔꯦ, ꯑꯗꯨꯒ ꯑꯗꯨꯕꯨ ꯄꯤꯔꯨꯔꯤꯕ ꯑꯩꯉꯣꯟꯗꯁꯨ ꯐꯠꯇꯕ ꯌꯥꯎꯔꯦ꯫ ꯁꯔꯣꯏ ꯈꯥꯡꯕ ꯂꯣꯏꯔꯒ ꯃꯐꯤ ꯐꯅꯦꯛ ꯀꯜꯂꯝꯕ, ꯃꯐꯤ ꯊꯣꯛꯇꯅ ꯖꯒꯣꯏ ꯁꯥꯖꯤꯜꯂꯝꯕ, ꯃꯄꯥꯟ ꯊꯣꯛꯆꯜꯂꯝꯕ ꯐꯥꯎꯕ ꯌꯥꯎꯏ꯫ ꯑꯗꯨꯗꯤ ꯃꯥꯒꯤ ꯐꯠꯇꯕ ꯂꯤꯆꯠ ꯇꯧꯔꯤꯅꯤ꯫ ꯃꯈꯣꯏꯅ ꯑꯩꯈꯣꯏꯗꯒꯤ ꯍꯦꯜꯂꯕꯅꯤꯅ, ꯐꯔꯦ, ꯉꯁꯤꯒꯤꯗꯤ ꯅꯪꯅ ꯅꯆꯤꯟꯖꯥꯛ, ꯑꯩꯒꯤ ꯆꯤꯟꯖꯥꯛ ꯄꯤꯔꯕꯅꯤ, ꯑꯩ ꯍꯜꯂꯒꯦ꯫ ꯑꯗꯨ ꯅꯪꯅ ꯆꯠꯂꯤꯕ ꯂꯤꯆꯠꯇꯨꯒꯤ ꯅꯪ ꯑꯃꯨꯛ ꯈꯛꯇꯪꯗꯤ ꯂꯃꯟ ꯈꯨꯝꯒꯦꯀꯣ ꯍꯥꯏꯅ ꯈꯨꯝꯃꯛꯑꯣꯏꯗ꯭ꯔꯥ? ꯁꯤꯡꯗꯅ ꯆꯠꯈꯤꯗꯣꯏꯅꯦꯕ ꯅꯪꯅ ꯑꯗꯨꯅ ꯍꯥꯏꯔꯛꯄꯗꯨꯗꯤ, ꯑꯗꯨꯅ ꯆꯠꯂꯛꯄꯗꯨꯗꯤ꯫ ꯇꯧꯔꯣꯏꯗꯕꯅꯦ꯫ ꯂꯩꯀꯥꯏ ꯂꯩꯀꯥꯏ ꯈꯨꯗꯤꯡꯃꯛꯇ, ꯌꯨꯝꯊꯣꯡ ꯈꯨꯗꯤꯡꯃꯛꯇꯒꯤ ꯄꯨꯟꯅ ꯇꯧꯕꯗꯤ ꯑꯈꯪꯕ ꯑꯍꯩꯕ ꯑꯃꯗ ꯃꯌꯥꯝꯗꯨ ꯊꯣꯛꯑꯒ ꯈꯨꯜ ꯑꯗꯨꯗ ꯑꯩꯈꯣꯏꯒꯤ ꯆꯪꯕꯤꯌꯨ ꯍꯥꯏꯅ ꯇꯧꯕꯗꯤ ꯀꯥꯏꯗꯦ꯫ ꯐꯩ꯫ ꯏꯃꯨꯡ ꯏꯃꯨꯡ ꯑꯣꯏꯅꯒꯤꯁꯨ ꯑꯗꯨꯝ ꯏꯃꯨꯡꯗꯨꯒꯤ ꯌꯨꯝꯕꯨꯔꯦꯝꯕꯤꯅ ꯑꯗꯨꯝ ꯇꯧꯕ ꯌꯥꯏ꯫ ꯃꯥꯒꯤ ꯃꯥꯒꯤ ꯀꯣꯟꯊꯣꯡꯗꯨꯗ ꯂꯥ ꯂꯥꯇꯣꯟꯗ ꯇꯧꯔꯒ ꯍꯥꯏꯔꯤꯕ ꯄꯣꯠꯁꯤꯡ ꯇꯧꯔꯒ ꯑꯗꯨꯝ ꯊꯥꯗꯣꯛꯄ ꯌꯥꯏ꯫ ꯑꯗꯨ ꯊꯥꯗꯣꯛꯇ꯭ꯔꯤꯉꯩꯒꯤ ꯃꯃꯥꯡꯗ ꯃꯣꯡꯕ ꯁꯪꯒꯥꯏꯅꯨꯡꯗ ꯁꯦꯡꯗꯣꯛꯄꯤꯗꯅ, ꯏꯃꯨꯡ ꯃꯅꯨꯡꯗꯣ ꯂꯨꯅ ꯅꯥꯟꯅ ꯇꯩꯊꯣꯛꯇꯅ ꯐꯠꯇꯕ ꯃꯌꯥꯝꯗꯣ ꯂꯣꯏꯅ ꯃꯗꯨ ꯃꯄꯥꯟꯗ ꯇꯥꯟꯊꯣꯛꯄ, ꯑꯗꯨꯗꯒꯤꯗꯤ ꯈꯣꯏꯖꯨ ꯂꯩꯈꯥꯡ ꯊꯥꯗꯣꯛꯇꯅ ꯂꯣꯏꯅꯃꯛ ꯊꯥꯗꯣꯛꯄ, ꯑꯗꯨꯒ ꯄꯣꯠꯇꯨ ꯂꯩꯀꯥꯏ ꯈꯨꯟꯗ ꯄꯤꯅꯅꯕꯒꯤ ꯁꯔꯣꯏ ꯈꯥꯡꯕꯒꯤ ꯄꯣꯠꯇꯨ ꯂꯩꯇ꯭ꯔꯤꯉꯩꯒꯤ ꯃꯃꯥꯡꯗꯨꯗ ꯏꯃꯨꯡꯗꯒꯤꯗꯤ ꯏꯃꯣꯏꯅꯨ ꯏꯃꯥꯅ ꯇꯥꯟꯊꯣꯔꯛꯑꯦ ꯐꯠꯇꯕ ꯃꯌꯥꯝꯗꯣ꯫ ꯑꯗꯨꯒ ꯄꯥꯟꯗ ꯍꯥꯃꯨꯛꯅꯦ, ꯌꯥꯏꯉꯪꯅꯦ, ꯑꯅꯤꯁꯤꯒ꯫ ꯍꯥꯃꯨꯛꯇꯤ ꯀꯔꯤꯅꯣ ꯍꯥꯏꯗ, ꯐꯨꯡꯒꯥꯒꯤ, ꯐꯨꯡꯒꯥ ꯃꯇꯨꯝ ꯑꯍꯨꯝ, ꯍꯧꯖꯤꯛꯇꯤ ꯌꯣꯠꯁꯕꯤ ꯑꯣꯏꯔꯕꯅꯤꯅ ꯌꯣꯠꯁꯕꯤ ꯃꯈꯣꯡ ꯑꯍꯨꯝꯒꯤ ꯑꯃꯨꯕꯗꯣ ꯂꯧꯔꯒ ꯑꯍꯨꯝꯗꯨꯒ ꯍꯥꯞꯄꯒ ꯍꯤꯡꯒꯣꯜ ꯊꯨꯡꯅ ꯆꯥꯏꯊꯣꯛꯄꯤꯔꯣ꯫ ꯑꯗꯨ ꯆꯥꯏꯊꯣꯛꯑꯀꯥꯟꯗ ꯄꯣꯠ ꯆꯩꯁꯤꯡꯗꯣ ꯃꯄꯥꯟꯗ ꯊꯥꯡꯗꯣꯛꯑꯒ ꯑꯥꯗꯕꯨ ꯊꯤꯜꯂꯨꯔꯁꯨ, ꯅꯠꯇ꯭ꯔꯒꯅ ꯀꯣꯟꯊꯣꯡ ꯋꯥꯡꯃꯗꯕꯨ ꯊꯝꯂꯨꯔꯁꯨ ꯇꯧꯈꯤꯕ ꯌꯥꯏ꯫ ꯏꯃꯨꯡ ꯁꯦꯡꯗꯣꯛꯄꯅꯦ, ꯅꯣꯡꯄꯥꯟ ꯁꯦꯡꯗꯣꯛꯄꯅꯦ꯫ ꯃꯁꯤꯗ ꯑꯃꯨꯛ ꯑꯩꯈꯣꯏꯅ ꯃꯗꯨꯒꯤ ꯊꯥꯡꯗꯣꯛꯄ, ꯈꯣꯠꯇꯣꯛꯄ, ꯀꯠꯊꯣꯛꯄ ꯇꯧꯕꯁꯤꯗ ꯏꯄꯥ ꯏꯄꯨꯅ ꯊꯥꯏꯅ ꯏꯔꯨꯖꯔꯝꯃꯤꯅꯤ꯫ ꯂꯝꯇꯥ ꯊꯥꯁꯤꯗ ꯀꯔꯤꯅꯣ ꯍꯥꯏꯕ ꯃꯇꯝꯗ, ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯁꯀꯩꯁ, ꯁꯒꯣꯜꯁꯦꯟ, ꯏꯔꯥꯏ ꯍꯥꯏꯕ ꯃꯁꯤꯒꯤ ꯑꯀꯣꯛ ꯅꯥꯄꯤ ꯂꯩꯌꯦ꯫ ꯑꯗꯨꯅ ꯏꯔꯨꯖꯒꯗꯧꯔꯤꯕ ꯏꯁꯤꯡꯗꯨꯗ ꯃꯗꯨ ꯊꯥꯗꯔꯀꯥꯟꯗ ꯃꯗꯨꯅ ꯏꯔꯨꯖꯅꯩ꯫ ꯀꯔꯤꯅꯣ? ꯅꯣꯡꯃꯥꯏꯖꯤꯡꯗꯗꯤ ꯅꯣꯡꯂꯩꯁꯪ ꯍꯥꯞꯄꯦ, ꯅꯤꯡꯊꯧꯀꯥꯕꯗꯗꯤ ꯇꯤꯡꯊꯧ ꯍꯥꯞꯄꯦ, ꯂꯩꯕꯥꯛꯄꯣꯛꯄꯗꯗꯤ ꯂꯥꯂꯨꯀꯣꯛ ꯍꯥꯞꯄꯦ, ꯌꯨꯝꯁꯀꯩꯁꯗꯤ ꯂꯥꯡꯊ꯭ꯔꯩ ꯍꯥꯞꯄꯦ, ꯁꯒꯣꯜꯁꯦꯟꯗꯤ ꯎꯍꯟ ꯍꯥꯞꯄꯦ, ꯏꯔꯥꯏꯗꯤ ꯍꯨꯛ ꯅꯥꯄꯤ ꯍꯥꯞꯄꯦ꯫ ꯊꯥꯡꯖ ꯅꯨꯃꯤꯠꯇꯗꯤ ꯑꯩꯈꯣꯏꯒꯤ ꯀꯔꯤ, ꯈꯣꯛ ꯍꯥꯞꯄꯦ꯫ ꯃꯗꯨꯒꯤ ꯑꯗꯨ ꯍꯥꯞꯄꯀꯥꯟꯗ ꯃꯥꯒꯤ ꯃꯥꯒꯤ ꯊꯥꯡꯖ ꯅꯨꯃꯤꯠꯇꯨꯗ, ꯊꯥꯡꯖ ꯅꯨꯃꯤꯠꯇꯨꯒꯤ ꯑꯣꯏꯖꯕ ꯈꯣꯛꯇꯣ ꯑꯗꯨꯒꯤ ꯃꯊꯛꯇ, ꯊꯥꯡꯖꯗ ꯏꯔꯨꯖꯔꯗꯣꯏꯅ ꯈꯣꯛꯇꯨꯗꯤ ꯍꯥꯞꯄꯅꯤ꯫ ꯑꯗꯨꯒꯤ ꯃꯊꯛꯇ ꯃꯥꯒꯤ ꯃꯥꯒꯤ ꯅꯣꯡꯃꯥꯏꯖꯤꯡꯗ ꯄꯣꯛꯄ ꯃꯤꯒꯤꯗꯤ ꯅꯣꯡꯂꯩꯁꯪꯗꯣ ꯍꯥꯞꯆꯤꯟ ꯇꯥꯔꯦ꯫ ꯃꯄꯣꯛ ꯃꯄꯣꯛꯁꯤꯡꯗꯨ꯫ ꯑꯗꯨ ꯃꯥꯒꯤ ꯃꯥꯒꯤ ꯄꯣꯛꯄ ꯄꯣꯛꯄꯗꯣ, ꯅꯤꯡꯊꯧꯀꯥꯕꯗ ꯄꯣꯛꯄꯅ, ꯂꯩꯄꯥꯛ ꯄꯣꯛꯄꯅ, ꯃꯥꯒꯤ ꯃꯥꯒꯤ ꯑꯄꯣꯛ ꯑꯄꯤꯗꯣ ꯍꯥꯞꯆꯤꯜꯂꯀꯥꯟꯗ ꯏꯔꯨꯖꯔꯝꯃꯦ꯫ ꯏꯔꯨꯖꯕꯁꯤꯗ ꯊꯥꯏꯅ ꯇꯧꯔꯝꯕꯅꯤ꯫ ꯆꯦꯡ ꯈꯨꯕꯥꯛ ꯑꯃ ꯂꯧꯔꯒ ꯍꯥꯞꯆꯤꯜꯂꯦ꯫ ꯑꯗꯨꯒ ꯑꯗꯨꯒꯤ ꯃꯍꯤꯗꯨꯅ ꯏꯔꯨꯖꯕ꯫ ꯁꯤꯡꯂꯤ ꯁꯝꯕꯥꯜ ꯂꯥꯡꯕ, ꯁꯝꯂꯥꯡ ꯁꯝꯈꯣꯡ ꯁꯦꯡꯕ ꯍꯥꯏꯕꯗꯤ ꯑꯗꯨ꯫ ꯀꯔꯤꯒꯤꯅꯣ ꯍꯥꯏꯕ ꯃꯇꯝꯗꯤ, ꯃꯗꯨꯒꯤ ꯃꯍꯤꯗꯣ, ꯆꯦꯡꯒꯤ ꯃꯍꯤꯗꯣ, ꯃꯗꯨꯅ ꯁꯒꯣ ꯍꯛꯆꯥꯡꯒꯤ ꯇꯨꯈꯣꯡ ꯇꯨꯔꯤꯛ ꯈꯨꯗꯤꯡꯃꯛꯇ ꯆꯪꯉꯀꯥꯟꯗ ꯂꯩꯔꯤꯕ, ꯊꯨꯞꯇꯅ ꯂꯩꯕ ꯍꯛꯆꯥꯡ ꯃꯅꯨꯡꯒꯤ ꯂꯥꯏꯁꯤꯡ, ꯐꯠꯇꯕ ꯂꯥꯏꯁꯤꯡ, ꯂꯣꯏꯅ ꯂꯣꯏꯅꯅ ꯃꯤꯍꯨꯜ, ꯃꯤꯍꯨꯜ ꯍꯥꯏꯕꯗꯤ ꯑꯗꯨꯒꯨꯝꯕ ꯂꯥꯏ ꯑꯗꯨ ꯂꯩꯌꯦ ꯍꯥꯏꯕꯒꯤ ꯃꯃꯤ ꯇꯝꯗꯅ ꯍꯨꯟꯒꯠꯇꯨꯅ ꯇꯥꯛꯄ ꯃꯐꯝꯗꯨ ꯃꯤꯍꯨꯜ ꯀꯧꯋꯦ꯫ ꯑꯗꯨꯗ, ꯑꯗꯨꯒꯤ ꯅꯥꯛꯇ ꯌꯦꯠꯁꯤꯟꯗꯅ ꯂꯩꯕ ꯂꯥꯏꯁꯤꯡ, ꯑꯗꯨꯒꯨꯝꯕ ꯃꯌꯥꯝ ꯑꯗꯣ ꯁꯝ ꯍꯛꯆꯥꯡ ꯌꯥꯎꯅ ꯇꯤꯡꯉꯛꯄꯅꯦ꯫ ꯁꯤꯁꯨ ꯁꯔꯣꯏ ꯈꯥꯡꯕꯒꯤ ꯃꯆꯜ ꯑꯃꯅꯤ꯫ ꯏꯔꯨꯖꯕꯁꯦ꯫ ꯀꯅꯥꯒꯨꯝꯕ ꯈꯔꯅ ꯑꯔꯤꯕ ꯃꯇꯝꯗ ꯉꯥꯄ꯭ꯔꯨꯝ ꯐꯥꯔꯒ ꯉꯥꯄ꯭ꯔꯨꯝ ꯍꯥꯞꯆꯤꯟꯕꯁꯨ, ꯉꯥꯄ꯭ꯔꯨꯝ ꯃꯍꯤ ꯇꯧꯕꯁꯨ ꯌꯥꯎꯔꯝꯃꯦ꯫ ꯀꯔꯤꯒꯤꯅꯣ ꯍꯥꯏꯗꯤ, ꯉꯥꯄ꯭ꯔꯨꯝꯗꯤ ꯅꯥꯜꯂꯦ, ꯑꯗꯨꯅ ꯐꯥꯒꯦ ꯄꯨꯟꯒꯦ, ꯂꯥꯏꯅ, ꯂꯥꯏ ꯐꯠꯇꯕꯅ ꯆꯥꯒꯦ ꯇꯛꯀꯦ, ꯐꯥꯒꯦ ꯄꯨꯟꯒꯦ ꯍꯣꯠꯅꯕꯗꯨ ꯉꯥꯄ꯭ꯔꯨꯝꯗ ꯅꯥꯟꯊꯣꯛꯄꯗꯧꯅ ꯅꯥꯟꯊꯣꯛꯆꯍꯧꯒꯦ ꯍꯥꯏꯗꯅ ꯍꯥꯏꯕꯅꯤ꯫ ꯑꯗꯨꯒꯤ ꯋꯥꯈꯜꯗꯨꯅꯤ꯫ ꯑꯗꯨꯒ ꯉꯥꯄ꯭ꯔꯨꯝ ꯍꯥꯞꯇ ꯌꯥꯗꯦ, ꯂꯩꯇꯦ꯫ ꯁꯤꯗꯤ ꯃꯊꯪ ꯃꯊꯪ ꯃꯥꯒꯤ ꯃꯥꯒꯤ ꯋꯥꯈꯜ, ꯂꯥꯏꯔꯣꯏꯗꯨꯒꯤ ꯃꯈꯥ ꯃꯈꯥ ꯄꯣꯟꯅ ꯁꯨꯝ ꯍꯥꯄꯛꯄꯅꯤ꯫ ꯑꯗꯨꯕꯨ ꯁꯝꯂꯥꯡ ꯁꯦꯡꯕꯒꯤ ꯇꯉꯥꯏ ꯐꯗꯕꯗꯤ ꯂꯩꯌꯦ꯫ ꯑꯗꯨꯅ ꯆꯦꯡ ꯍꯧꯖꯤꯛꯇꯤ ꯁꯝꯄꯨꯅ ꯀꯔꯤꯅ ꯂꯨꯖꯔꯕꯅꯤꯅ, ꯃꯗꯨꯒꯤ ꯁꯝꯄꯨꯗꯨꯒꯤ ꯃꯔꯛꯇꯨꯗ ꯆꯦꯡ ꯑꯍꯨꯝ ꯃꯔꯤꯈꯛ ꯑꯗꯨꯝ ꯍꯥꯞꯆꯤꯜꯂꯒ ꯂꯣꯏꯔꯦꯗꯅ꯫ ꯈꯨꯕꯅ ꯆꯤꯡꯃꯤ ꯁꯝꯄꯥꯜ ꯂꯥꯡꯕꯒꯤꯁꯤ꯫ ꯑꯗꯨꯅꯕꯨ ꯃꯣꯡꯕ ꯁꯪꯒꯥꯏꯒꯤ ꯌꯨꯝ ꯁꯪꯒꯥꯕꯗ ꯆꯦꯡꯍꯤ ꯆꯐꯨ ꯃꯅꯨꯡ ꯈꯣꯌꯨꯝ ꯂꯥꯏ ꯍꯥꯞꯄꯒ ꯃꯅꯨꯡꯗ ꯄꯨꯁꯜꯂꯛꯑꯕꯅꯤ꯫ ꯑꯗꯨꯅ ꯑꯗꯨꯒꯨꯝꯕ ꯃꯈꯜꯒꯤ ꯃꯔꯝꯁꯤꯡ ꯑꯗꯣ ꯊꯥꯡꯖ ꯅꯨꯃꯤꯠꯇ ꯇꯧꯕꯤꯒꯗꯕꯅꯤ꯫ ꯑꯍꯥꯟꯕ ꯊꯥꯡꯖꯗꯤ ꯆꯌꯣꯜꯒꯤ ꯑꯍꯥꯟꯕ ꯊꯥꯡꯖꯗ ꯇꯧꯒꯅꯤ, ꯀꯔꯤꯒꯨꯝꯕ ꯑꯝꯇ ꯍꯧꯔꯛꯇ꯭ꯔꯤꯉꯩꯗ ꯊꯥꯗꯨꯃꯒꯤ ꯂꯝꯇꯥꯒꯤ꯫ ꯉꯝꯍꯧꯗ꯭ꯔꯦ, ꯑꯅꯤꯁꯨꯕ ꯊꯥꯡꯖꯗ ꯇꯧꯕꯤꯕ ꯌꯥꯏ꯫ ꯉꯝꯍꯧꯗ꯭ꯔꯦ, ꯑꯍꯨꯝꯁꯨꯕꯗ ꯇꯧꯕꯤꯕ ꯌꯥꯏ꯫ ꯂꯝꯇꯥ ꯊꯥꯒꯤ ꯊꯥꯡꯖ ꯑꯃꯒꯤ ꯃꯅꯨꯡꯗ ꯃꯤꯆꯝꯒꯤ ꯑꯣꯏꯅꯗꯤ ꯑꯗꯨꯝ ꯇꯧꯕꯤꯕ ꯌꯥꯏ꯫ ꯈꯨꯜꯒꯤ ꯑꯣꯏꯅ ꯇꯧꯔꯛꯄ ꯇꯥꯔꯒꯗꯤ ꯃꯤ ꯁꯪꯗ꯭ꯔꯒꯁꯨ ꯃꯌꯥꯝ ꯂꯩꯕꯅꯤꯅ ꯁꯣꯏꯗꯅ ꯑꯍꯥꯟꯕ ꯊꯥꯗꯗꯤ ꯄꯥꯡꯊꯣꯛꯀꯅꯤ꯫ ꯑꯗꯨꯅ ꯂꯩꯄꯥꯛꯀꯤ ꯃꯇꯝꯗꯗꯤ ꯀꯗꯥꯏ ꯀꯗꯥꯏꯗ ꯇꯧꯔꯝꯃꯤ? ꯀꯣꯡꯕ ꯁꯧꯗꯧ ꯄꯨꯡ, ꯈꯨꯔꯥꯏ ꯑꯍꯣꯡ ꯄꯨꯡ, ꯋꯥꯡꯊꯣꯡꯕꯤ ꯄꯨꯡ, ꯃꯊꯪꯗ ꯀꯛꯋꯥ ꯂꯝꯗꯥꯏ ꯄꯨꯡ ꯇꯧꯔꯝꯃꯤꯅꯤ꯫ ꯃꯐꯝ ꯃꯇꯝꯒꯤ ꯃꯇꯨꯡ ꯏꯟꯅ ꯈꯔ ꯈꯔ ꯍꯣꯡꯂꯛꯄ ꯌꯥꯎꯏ꯫ ꯀꯣꯡꯕ ꯁꯧꯗꯧ ꯄꯨꯡꯗ ꯂꯩꯔꯝꯕꯗꯤ ꯁꯧ ꯃꯌꯥꯝꯗꯣ, ꯂꯣꯠꯇꯅ ꯂꯩꯕ ꯁꯧ ꯃꯌꯥꯝ, ꯇꯥꯏꯕꯪ ꯄꯨꯟꯁꯤꯁꯤꯗ ꯂꯥꯏꯊꯨꯡ ꯂꯥꯏꯅꯥ ꯃꯌꯥꯝꯁꯦ ꯀꯗꯥꯏ ꯀꯗꯥꯏꯗ ꯂꯣꯠꯂꯤꯒꯦꯁꯦ ꯈꯪꯗꯦꯕ꯫ ꯁꯃꯨ ꯍꯛꯆꯥꯡꯁꯤꯗ ꯁꯧ ꯑꯣꯏꯅ ꯂꯣꯠꯇꯅ ꯂꯩꯕꯗꯣ ꯁꯧ ꯀꯥꯏ, ꯀꯥꯏꯊꯣꯛꯑꯒ ꯁꯧ ꯂꯧꯊꯣꯛꯏ꯫ ꯁꯧ ꯇꯧ ꯄꯨꯡ ꯑꯣꯏꯅ ꯁꯧ ꯐꯪꯅꯅꯕ ꯇꯧꯈꯥꯏꯔꯒ ꯂꯧꯊꯣꯛꯄꯅꯤꯅꯦ꯫ ꯁꯔꯖꯤꯀꯦꯜ ꯋꯥꯔꯛ ꯑꯃ ꯇꯧꯕꯒꯨꯝꯕꯅꯤꯅꯦ꯫ ꯑꯗꯨꯒꯨꯝꯕꯗꯨ ꯁꯧꯗꯧ ꯄꯨꯡ꯫ ꯑꯗꯒꯤꯗꯤ ꯈꯣꯌꯨꯝ ꯂꯩꯌꯥꯝꯁꯤꯡꯗꯨ ꯀꯗꯥꯏꯗ? ꯈꯨꯔꯥꯏ ꯑꯍꯣꯡ ꯄꯨꯡ꯫ ꯈꯨꯔꯥꯏ ꯑꯍꯣꯡ ꯄꯨꯡꯗꯤ ꯀꯗꯥꯏꯗꯅꯣ? ꯈꯨꯔꯥꯏ ꯍꯧꯖꯤꯛꯁꯨ ꯑꯍꯨꯝ ꯑꯍꯨꯝ ꯂꯩꯔꯤ꯫ ꯃꯁꯤꯗꯒꯤ ꯁꯤꯗ ꯄꯂꯦꯝ ꯏꯃꯥ ꯁꯧꯒꯣꯜ ꯂꯥꯏꯔꯦꯝꯕꯤꯅ ꯈꯨꯟꯗꯥꯕ ꯈꯥꯔꯤ ꯂꯧꯔꯤꯕ ꯃꯐꯝꯅꯤ꯫ ꯑꯗꯨꯅ ꯄꯂꯦꯝ ꯏꯃꯥꯒꯤ ꯃꯐꯝꯁꯤꯗ ꯏꯄꯨ ꯄꯨꯊꯤꯕꯒꯤ ꯃꯃꯧ ꯑꯣꯏꯕꯤ ꯁꯧꯒꯣꯜ ꯂꯥꯏꯔꯦꯝꯕꯤꯒ ꯃꯅꯥꯎꯅꯨꯄꯤ ꯑꯣꯏꯕꯤ ꯁꯣꯔꯥꯔꯦꯟꯗ ꯃꯌꯨꯝ ꯄꯥꯟꯈꯤꯕꯤ ꯁꯅꯥ ꯈꯣꯡꯅꯥꯡ ꯂꯩꯃꯒ ꯑꯅꯤꯁꯤꯅ ꯂꯩꯕ ꯃꯐꯝ ꯀꯪꯉꯥꯎꯅꯗꯨꯅ ꯂꯩꯔꯛꯄ꯫ ꯀꯔꯤ ꯀꯔꯝ ꯇꯧꯒꯗꯒꯦ ꯍꯥꯏꯗꯨꯅ ꯁꯣꯔꯥꯔꯦꯟꯁꯤꯅ ꯁꯒꯣꯜꯒꯤ ꯈꯣꯡꯊꯥꯡ ꯀꯌꯥꯔꯛ ꯊꯥꯡꯉꯛꯈ꯭ꯔꯦ ꯍꯥꯏꯗꯅ ꯍꯪꯉꯛꯄ꯫ ꯁꯤꯒꯨꯝꯕ ꯅꯣꯏꯅ ꯉꯁꯤ ꯈꯥꯔꯤ ꯂꯧꯗꯥꯔꯤꯕꯁꯤꯕꯨ ꯌꯣꯠꯀꯤ ꯌꯣꯠꯂꯝ ꯀꯌꯥ ꯁꯨꯔꯦꯅ ꯍꯪꯉꯛꯄꯗ ꯈꯨꯝꯐꯝ ꯈꯪꯗꯗꯅ ꯉꯥꯎꯗꯅ ꯂꯩꯕ ꯂꯝꯂꯣꯡ ꯑꯍꯨꯝ ꯐꯥꯡꯕꯅꯤ꯫ ꯀꯟꯐ꯭ꯌꯨꯖꯟꯒꯤ ꯑꯦꯔꯤꯌꯥꯁꯤꯡ, ꯀꯟꯐ꯭ꯌꯨꯖ ꯆꯠꯄ ꯑꯦꯔꯤꯌꯥꯁꯤꯡ, ꯆꯃꯝꯅꯗꯅ ꯂꯩꯕꯁꯤꯡꯁꯤꯕꯨ ꯀꯔꯤꯅꯣ ꯍꯥꯏꯕ ꯃꯇꯝꯗ ꯂꯝꯂꯣꯡ ꯑꯍꯨꯝ ꯐꯥꯡꯕ ꯀꯧꯋꯦ꯫ ꯍꯥꯏꯔꯤꯕ ꯃꯐꯝꯗꯨꯗꯅꯤ ꯄꯟꯊꯧ ꯃꯄꯥꯅ ꯇꯥꯛꯂꯛꯑꯀꯥꯟꯗ, ꯑꯗꯨꯗꯤ ꯁꯒꯣꯜ ꯇꯣꯡꯉꯒ ꯂꯥꯛꯄꯗꯨꯕꯨ ꯁꯒꯣꯜ ꯈꯣꯡꯊꯥꯡ ꯀꯌꯥ ꯁꯨꯔꯒꯦꯅ ꯈꯨꯝꯃꯨ ꯍꯥꯏꯗꯅ ꯇꯧꯔꯤꯗꯣ ꯀꯔꯤꯅꯣ? ꯀꯥꯏꯔꯤꯅꯦꯕ꯫ ꯄ꯭ꯔꯣꯕ꯭ꯂꯦꯝꯗꯨ ꯁꯣꯜꯕ ꯇꯧꯔꯤꯅꯦꯕ꯫ ꯑꯗꯨꯅ ꯑꯗꯨꯒꯨꯝꯕ ꯁꯣꯜꯕ ꯇꯧꯈꯤꯕ ꯃꯐꯝꯗꯣ, ꯑꯗꯨꯗ ꯅꯪꯒꯤ ꯆꯃꯝꯅꯕ, ꯅꯪꯒꯤ ꯄꯨꯟꯁꯤꯒꯤ ꯍꯛꯆꯥꯡꯒꯤ ꯁꯧꯇꯧ ꯀꯨꯡꯅ ꯑꯗꯨꯗꯒꯤ ꯀꯥꯏꯕ ꯑꯗꯨꯃꯥꯏꯅ ꯇꯧꯗꯅ ꯑꯍꯣꯡ ꯄꯨꯡ ꯅꯨꯡꯉꯥꯏꯒꯦ ꯌꯥꯏꯐꯒꯦ ꯍꯥꯏꯗꯨꯅ ꯍꯣꯠꯅꯔꯛꯄꯗ ꯃꯗꯨꯗ ꯌꯦꯜꯂꯛꯄ ꯃꯌꯥꯝꯗꯣ ꯈꯪꯅ ꯅꯠꯇ꯭ꯔꯒ ꯈꯪꯗꯅ ꯂꯣꯟꯅ ꯊꯨꯞꯅ ꯂꯩꯔꯝꯕ ꯃꯌꯥꯝꯗꯣ ꯃꯗꯨꯕꯨ ꯁꯅꯥ ꯈꯣꯡꯅꯥꯡ ꯂꯩꯃꯒ ꯁꯧꯒꯣꯜ ꯂꯥꯏꯔꯦꯝꯕꯤꯒꯗ ꯄꯟꯊꯧ ꯃꯄꯥ ꯄꯨꯊꯤꯕꯅ ꯇꯥꯛꯄꯤꯗꯅ ꯁꯣꯂꯨꯁꯟ ꯑꯃ ꯐꯪꯉꯛꯈꯤꯕ꯫ ꯑꯗꯨꯃꯥꯏꯅ ꯇꯧꯗꯅ how to solve your life ꯍꯥꯏꯗꯣ, your problem. ꯑꯗꯨ ꯀꯃꯥꯏꯅ ꯐꯪꯒꯗꯒꯦ ꯍꯥꯏꯕꯗꯨ ꯅꯪꯒꯤ ꯂꯪꯂꯥ ꯂꯪꯖꯤꯟ ꯃꯥꯡꯈ꯭ꯔꯀꯥꯟꯗ ꯑꯩꯒꯤ ꯄꯨꯟꯁꯤꯁꯦ ꯀꯗꯣꯝꯗ ꯆꯠꯂꯒ ꯐꯒꯗꯒꯦ, ꯀꯔꯤ ꯇꯧꯔꯒ ꯑꯩꯒꯤ ꯁꯤꯟꯊꯥꯁꯦ ꯄꯥꯡꯒꯗꯒꯦ ꯍꯥꯏꯗꯅ ꯀꯉꯥꯎꯅꯔꯛꯄ ꯃꯇꯝꯗꯨꯗ ꯃꯗꯨꯒꯤ ꯁꯣꯂꯨꯁꯟ ꯑꯣꯏꯕ ꯃꯤ ꯄꯥꯝꯕꯩ ꯑꯣꯏꯕꯗꯨ ꯅꯪꯒꯤ ꯁꯃꯨ ꯀꯣꯛꯇ ꯅꯨꯡꯊꯦꯜ ꯂꯩꯕ ꯏꯃꯥꯅ ꯄꯤꯕꯤꯔꯛꯀꯗꯧꯕ ꯑꯗꯨꯒꯨꯝꯕ ꯀꯣꯛꯀꯤ ꯑꯥꯏꯗꯤꯌꯥꯗꯨ ꯂꯥꯛꯅꯅꯕꯒꯤꯗꯃꯛꯇꯅꯦ ꯈꯨꯠꯂꯥꯏ ꯑꯍꯨꯝ ꯄꯨꯡꯗ ꯁꯔꯨꯛ ꯈꯥꯡꯉꯤ꯫ ꯑꯍꯣꯡ ꯑꯆꯥꯎ ꯐꯪꯅꯕꯒꯤꯗꯃꯛ, ꯅꯨꯡꯉꯥꯏꯅꯕꯒꯤꯗꯃꯛ, ꯌꯥꯏꯐꯕꯒꯤꯗꯃꯛ꯫ ꯄꯤꯁ ꯑꯦꯟ ꯄ꯭ꯔꯣꯁꯄꯔꯤꯇꯤ ꯍꯥꯏꯅꯩꯗꯅ, ꯑꯗꯨ ꯀꯗꯥꯏꯗ ꯐꯪꯂꯛꯀꯗꯣꯏꯅꯣ? ꯈꯨꯠꯂꯥꯏ ꯑꯍꯨꯝ ꯄꯨꯡꯗ ꯊꯧꯔꯝ ꯇꯧꯔꯀꯥꯟꯗ ꯑꯆꯝꯕ ꯃꯐꯝ ꯅꯠꯇꯦ꯫ ꯑꯗꯨꯗꯒꯤꯗꯤ ꯋꯥꯡꯊꯣꯟꯕꯤ ꯄꯨꯡꯗ ꯂꯥꯛꯑꯦ꯫ ꯋꯥꯡꯊꯣꯟꯕꯤ ꯄꯨꯡ ꯋꯥꯡꯅ ꯑꯋꯥꯡꯕꯗꯒꯤ ꯇꯥꯔꯛꯑꯦ꯫ ꯑꯋꯥꯡꯕꯗ ꯃꯥꯒꯤ ꯇꯣꯉꯥꯟꯕ ꯋꯥꯔꯤ ꯑꯃ ꯂꯩꯈ꯭ꯔꯦ꯫ ꯑꯗꯨꯕꯨ ꯀꯔꯤꯅꯣ ꯋꯥꯡꯊꯣꯟꯕꯤ ꯄꯨꯡꯗꯤ ꯃꯤꯍꯥꯠ ꯄꯨꯡꯅꯦ, ꯁꯍꯥꯠ ꯄꯨꯡꯅꯦ꯫ ꯑꯗꯨꯅ ꯐꯠꯇꯕ ꯂꯝꯆꯠ, ꯐꯠꯇꯕ ꯂꯤꯆꯠ ꯃꯌꯥꯝꯗꯣ ꯍꯥꯠꯇꯣꯛꯀꯦ ꯍꯥꯏꯔꯗꯤ ꯀꯗꯥꯏꯗ ꯍꯥꯠꯇꯣꯛꯀꯗꯒꯦ ꯍꯥꯏꯕꯗꯣ, ꯈꯨꯜ ꯑꯁꯤꯒꯤ, ꯂꯩꯀꯥꯏ ꯑꯁꯤꯒꯤ, ꯂꯩꯄꯥꯛ ꯑꯁꯤꯒꯤ ꯐꯠꯇꯕ ꯂꯤꯔꯤ ꯂꯤꯆꯠ ꯃꯌꯥꯝ ꯅꯪꯅ ꯉꯁꯤꯗꯒꯤ ꯊꯥꯗꯣꯛꯑꯒꯦ, ꯃꯥꯡꯍꯜꯂꯒꯦ ꯍꯥꯏꯔꯗꯤ ꯀꯗꯥꯏꯗ ꯂꯥꯏꯅꯤꯡ ꯂꯥꯏꯁꯣꯟ ꯇꯧꯔꯒ ꯃꯥꯡꯍꯟꯒꯗꯒꯦ ꯍꯥꯏꯔꯗꯤ ꯋꯥꯡꯊꯣꯟꯕꯤ ꯄꯨꯡ ꯏꯃꯥꯒꯤꯗ ꯇꯧꯒꯦ꯫ ꯑꯗꯨꯗꯒꯤ ꯑꯃꯨꯛ ꯈꯣꯌꯨꯝ ꯂꯩꯌꯥꯝꯁꯤꯡꯗꯨ ꯇꯥꯏꯅꯔꯒꯦ, ꯃꯥꯡꯍꯜꯂꯒꯦ, ꯑꯩꯈꯣꯏꯅ ꯍꯥꯏꯖꯔꯤꯕꯗꯨ ꯌꯥꯍꯟꯒꯦ꯫ ꯀꯗꯥꯏꯗ ꯇꯥꯏꯅꯔꯅꯤ? ꯇꯛꯋꯥ ꯂꯝꯇꯥꯏ ꯄꯨꯡ ꯑꯗꯨꯗ ꯇꯧ꯫ ꯂꯝ ꯇꯥꯏꯔꯛꯀꯗꯣꯏꯅꯤ꯫ ꯀꯛꯋꯥ ꯂꯝꯂꯦꯟ ꯂꯝꯅꯨꯡꯁꯤꯗ, ꯀꯪꯂꯩ ꯂꯩꯄꯥꯛꯀꯤ ꯂꯝꯁꯤꯡꯁꯤꯗ ꯑꯋꯥ ꯑꯅꯥ ꯇꯥꯔꯛꯇꯅꯕ, ꯃꯩꯍꯧ ꯂꯥꯡꯄꯣꯛ ꯊꯣꯛꯂꯛꯇꯅꯕ, ꯍꯨꯌꯦꯟ ꯂꯥꯟꯅꯔꯛꯇꯅꯕ, ꯏꯀꯪ ꯊꯣꯛꯇꯅꯕ, ꯏꯆꯥꯎ ꯊꯣꯛꯇꯅꯕꯒꯤ ꯈꯣꯏꯔꯝꯕ ꯀꯛꯋꯥ ꯂꯝꯇꯥꯏ ꯄꯨꯡꯗꯅꯦ꯫ ꯈꯣꯌꯨꯝ ꯂꯩꯇꯥꯏꯅꯒꯗꯣꯏꯅꯤ ꯁꯔꯣꯏ ꯃꯌꯥꯝ, ꯑꯋꯥꯕ ꯑꯌꯦꯠꯄ ꯃꯌꯥꯝ꯫ ꯑꯗꯨꯅ ꯊꯥꯏꯅ ꯅꯤꯡꯊꯧꯒꯤ ꯍꯥꯛꯇꯛꯇ ꯀꯛꯋꯥ ꯁꯥꯎꯗꯣꯡ ꯈꯨꯔꯥꯏ ꯑꯍꯣꯡ ꯄꯨꯡꯗ, ꯋꯥꯡꯊꯣꯝꯕꯤ ꯄꯨꯡꯗ, ꯀꯛꯋꯥ ꯂꯝꯇꯥꯏ ꯄꯨꯡꯗ, ꯃꯁꯤ ꯃꯥꯏꯀꯩ ꯃꯔꯤ ꯑꯣꯏꯅꯁꯨ ꯇꯥꯏꯕꯅꯤ꯫ ꯁꯔꯣꯏ ꯃꯔꯤ, ꯁꯔꯣꯏꯁꯦ ꯀꯣ, ꯃꯥꯏꯀꯩ ꯃꯔꯤ ꯑꯣꯏꯅꯁꯨ ꯇꯥꯏꯕꯅꯤ꯫ ꯑꯁꯨꯝꯅ ꯇꯥꯏꯔꯦ ꯍꯥꯏꯔꯀꯥꯟꯗ ꯁꯔꯣꯏ ꯈꯥꯡꯅꯔꯝꯃꯤ꯫ ꯑꯗꯨꯅ ꯂꯩꯀꯥꯏꯒꯤ ꯁꯔꯣꯏ ꯈꯥꯡꯉꯛꯄꯗꯤ ꯃꯐꯝ ꯃꯐꯝꯗꯨꯗ ꯆꯠꯂꯒ ꯈꯥꯡꯉꯨꯕꯒꯤ ꯇꯉꯥꯏ ꯐꯗꯕ ꯂꯩꯇꯦ꯫ ꯃꯗꯨꯒꯤ ꯆꯃꯝꯅꯕꯗꯣ ꯀꯗꯥꯏꯗ ꯂꯩꯔꯦ ꯍꯥꯏꯕ ꯃꯇꯝꯗ, ꯀꯣꯟꯊꯣꯡ ꯋꯥꯡꯃꯗ, ꯀꯣꯟꯊꯣꯡ ꯍꯥꯏꯕꯗꯤ, ꯀꯣꯟ ꯍꯥꯏꯕꯗꯤ ꯃꯤꯑꯣꯏꯕꯒꯤ ꯂꯩꯐꯝꯅꯤ, ꯀꯣꯟ ꯍꯥꯏꯗꯤ ꯃꯐꯝ ꯍꯥꯏꯕꯅꯤꯅꯦ꯫ ꯁꯟꯒꯤ ꯁꯪꯒꯣꯜ, ꯂꯩꯒꯤ ꯂꯩꯀꯣꯜ, ꯍꯩꯒꯤ ꯍꯩꯀꯣꯜ ꯂꯩꯕ ꯑꯗꯨꯃꯥꯏꯅ ꯑꯩꯒꯤ ꯀꯣꯟ, ꯇꯥꯏꯕꯪ ꯀꯣꯟꯁꯦ, ꯌꯨꯝꯁꯦ, ꯑꯩꯒꯤ ꯍꯤꯡꯀꯣꯟꯁꯦ, ꯍꯤꯡꯅꯅꯕ ꯂꯩꯐꯝꯁꯦ, ꯃꯁꯤꯒꯤ ꯊꯣꯡ, ꯊꯣꯛꯐꯝ ꯊꯣꯡꯗꯨꯕꯨ ꯀꯣꯟꯊꯣꯡ ꯀꯧꯏ꯫ ꯑꯗꯨꯒꯤ ꯃꯐꯝꯗꯨꯗ ꯁꯣꯔ ꯆꯝ ꯐꯒꯗ꯭ꯔꯥ? ꯁꯣꯔ ꯆꯝꯕ ꯐꯒꯗ꯭ꯔꯥ? ꯃꯃꯥꯡ ꯆꯠꯈꯤꯁꯤꯔꯥ? ꯆꯃꯝꯅꯕ ꯃꯐꯝꯅꯦ꯫ ꯑꯗꯨꯗ ꯀꯣꯟꯊꯣꯡ ꯋꯥꯡꯃꯗ ꯊꯥꯗꯣꯛꯎ ꯍꯥꯏꯁꯤ꯫ ꯈꯨꯜꯒꯤꯗꯁꯨ ꯑꯗꯨꯒꯤ ꯋꯥꯡꯃꯗ ꯊꯥꯗꯣꯛꯎ ꯍꯥꯏꯅ ꯊꯥꯗꯣꯛꯄꯗ, ꯑꯁꯨꯝꯅ ꯁꯝꯅ ꯍꯥꯏꯔꯕꯗ ꯐꯠꯇꯕ ꯂꯧꯊꯣꯛꯄ, ꯐꯠꯇꯕ ꯂꯤꯆꯠ ꯂꯧꯊꯣꯛꯄ, ꯐꯠꯇꯕ ꯆꯤꯟꯖꯥꯛ ꯊꯥꯗꯣꯛꯄ, ꯇꯥꯏꯕꯪ ꯄꯨꯟꯁꯤꯗ ꯑꯌꯦꯠ ꯑꯄꯟ ꯄꯤꯔꯤꯕ ꯃꯌꯥꯝ, ꯂꯣꯟꯅ ꯊꯨꯞꯅ ꯂꯩꯕ ꯇꯤꯡꯈꯪꯒꯨꯝꯕ ꯃꯤ ꯃꯌꯥꯝ, ꯂꯤꯆꯠ ꯃꯌꯥꯝ ꯊꯥꯗꯣꯛꯄꯒꯤ, ꯊꯥꯗꯣꯛꯅꯕꯒꯤ ꯃꯈꯣꯏ ꯃꯆꯤꯟꯖꯥꯛ ꯄꯤꯔꯒ ꯃꯈꯣꯏꯒ ꯑꯩꯒ ꯀꯥꯏꯅꯅꯕꯒꯤ ꯗꯃꯛ ꯁꯔꯣꯏ ꯈꯥꯡꯕ꯫ ꯉꯁꯤꯒꯤꯗꯤ ꯃꯇꯥꯡꯁꯤꯗ ꯂꯣꯏꯁꯤꯟꯁꯤ꯫ ꯃꯁꯤ ꯃꯇꯥꯡ ꯃꯇꯥꯡ ꯑꯗꯨꯝ ꯃꯈꯥ ꯆꯠꯊꯕ ꯌꯥꯕ ꯄꯣꯔꯝꯅꯤ꯫ ꯃꯔꯝ ꯑꯗꯨꯅ ꯆꯦꯅꯦꯜ ꯑꯁꯤꯕꯨ ꯇꯥꯕꯤꯔꯤꯕ ꯏꯄꯥ ꯏꯄꯟꯁꯤꯡ, ꯃꯔꯨꯞ ꯃꯄꯥꯡꯁꯤꯡ, ꯑꯈꯪ ꯑꯍꯩꯁꯤꯡ, ꯂꯩꯕꯥꯛꯀꯤ ꯑꯉꯝ ꯑꯊꯧꯁꯤꯡ, ꯂꯣꯏꯅ ꯂꯣꯏꯅꯅ ꯏꯆꯥ ꯏꯁꯨꯁꯤꯡ ꯃꯌꯥꯝ ꯄꯨꯝꯅꯃꯛ ꯁꯂꯥꯏꯀꯣꯟꯒꯤ ꯃꯥꯏꯀꯩꯗꯒꯤ ꯋꯥꯍꯩ ꯑꯃꯅꯤ ꯈꯛꯇꯪ ꯄꯂꯦꯟ ꯌꯥꯊꯪ ꯄꯨꯅ, ꯄꯟꯊꯧ ꯌꯥꯊꯪ ꯄꯨꯅ ꯃꯌꯥꯝꯒꯤ ꯊꯧꯒꯜ ꯇꯧꯖꯕꯁꯤꯗ ꯑꯍꯦꯟ ꯑꯊꯣꯏ ꯅꯥꯏꯈꯤꯕ, ꯌꯦꯠ ꯑꯣꯏ ꯑꯣꯟꯅꯈꯤꯕ, ꯇꯩꯅꯈꯤꯕ, ꯋꯥꯍꯩ ꯀꯥꯔꯜ ꯆꯟꯈꯤꯕ ꯃꯌꯥꯝ ꯌꯥꯎꯔꯕꯁꯨꯅꯦ, ꯂꯥꯜꯂꯕꯗ ꯉꯥꯛꯄꯤꯔꯝꯃꯣ, ꯌꯣꯜꯂꯕꯗ ꯀꯟꯕꯤꯔꯝꯃꯣ ꯍꯥꯏꯕꯁꯤ ꯍꯥꯏꯔꯒ ꯈꯨꯕꯥꯛ ꯆꯥꯡꯖꯧ 10 ꯂꯣꯟ ꯍꯩꯗꯣꯛ ꯀꯥꯏꯗ ꯂꯤꯁꯤꯡ ꯄꯨꯅꯦꯝꯖꯩ꯫ ꯍꯩ ꯍꯌꯥ꯫